ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯌꯨꯅꯤꯁꯟ ꯂꯥꯏꯈꯨꯔꯥꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯊꯥꯏꯅ ꯃꯇꯝ ꯑꯃꯒꯤ ꯋꯥꯔꯤꯅꯤ꯫ ꯃꯇꯝ ꯑꯁꯤꯗ ꯃꯕꯨꯛ ꯌꯥꯝꯅ ꯐꯠꯇꯕ, ꯄꯨꯛꯆꯦꯜ ꯌꯥꯝꯅ ꯄꯤꯛꯄ ꯃꯧ ꯑꯃ ꯂꯩꯔꯝꯃꯤ꯫ ꯌꯨꯝ ꯑꯗꯨꯗ ꯂꯩꯕ ꯃꯍꯥꯛꯀꯤ ꯃꯅꯦꯝ ꯑꯗꯨ ꯅꯥꯗꯨꯅ ꯃꯇꯝ ꯑꯌꯥꯝꯕꯗ ꯐꯃꯨꯡꯗ ꯂꯩꯔꯝꯃꯤ꯫ ꯃꯅꯦꯝꯅ ꯑꯗꯨꯝꯅ ꯅꯥꯗꯨꯅ ꯐꯃꯨꯡꯗ ꯀꯨꯟꯗꯨꯅ ꯂꯩꯈꯤꯕꯗꯨꯅ ꯃꯍꯥꯛꯀꯤ ꯊꯃꯣꯏꯗ ꯍꯦꯟꯅ ꯁꯥꯎꯅꯤꯡꯕ ꯐꯥꯎꯔꯝꯃꯤ꯫ ꯂꯤꯛꯂꯥꯏ ꯃꯤ ꯃꯑꯣꯡ ꯑꯃ ꯇꯧꯏ꯫ ꯌꯨꯝ ꯑꯗꯨꯗ ꯂꯩꯔꯤꯕ ꯃꯤꯁꯤꯡ ꯃꯄꯨꯔꯣꯏꯕ ꯅꯠꯇꯅ ꯃꯍꯥꯛꯅ ꯀꯌꯥ ꯌꯥꯔꯝꯗꯦ, ꯅꯨꯡꯁꯤꯔꯝꯗꯦ꯫ ꯑꯃꯔꯣꯝꯗ ꯃꯐꯝ ꯑꯗꯨꯗ ꯂꯩꯕ ꯃꯍꯥꯛꯀꯤ ꯃꯆꯦ, ꯃꯈꯣꯏ ꯑꯅꯤꯗꯤ ꯇꯣꯉꯥꯟ ꯇꯣꯉꯥꯟꯅ ꯆꯥꯅꯈ꯭ꯔꯦ꯫ ꯍꯧꯖꯤꯛꯅ ꯌꯨꯝꯖꯥꯎ ꯑꯗꯨꯗ ꯃꯅꯦꯝꯒ ꯃꯄꯨꯔꯣꯏꯕꯒ ꯃꯥꯒ ꯃꯈꯣꯏ ꯑꯍꯨꯝꯇ ꯆꯥꯕꯅꯤ꯫ ꯃꯈꯣꯏ ꯑꯍꯨꯝꯇ ꯆꯥꯔꯕꯗ ꯃꯍꯥꯛꯅ ꯃꯅꯦꯝꯕꯨ ꯈꯛ ꯅꯨꯡꯁꯤꯗꯦ꯫ ꯂꯩꯃꯍꯜꯅꯒ ꯅꯥꯗꯨꯅ ꯂꯩꯔꯦ꯫ ꯃꯇꯝ ꯂꯩꯕ ꯈꯤꯕꯤꯛꯇ ꯁꯧ ꯁꯧ ꯂꯥꯎꯗꯨꯅ ꯃꯍꯥꯛ ꯂꯩ꯫ ꯂꯩꯃꯍꯜ ꯐꯃꯨꯡꯗ ꯍꯤꯞꯂꯤ꯫ ꯅꯨꯃꯤꯗꯥꯡꯒꯤ ꯆꯥꯛꯇꯨ ꯂꯤꯛꯂꯥꯏꯅ ꯊꯣꯡꯕ ꯂꯣꯏꯔꯦ꯫ ꯃꯄꯨꯔꯣꯏꯕ ꯁꯅꯥꯇꯣꯝꯕꯗ ꯃꯍꯥꯛꯅ ꯁꯨꯝꯅ ꯍꯥꯏꯔꯝꯃꯤ, "ꯆꯥꯛꯁꯤ ꯆꯥꯕꯤꯔꯣ, ꯆꯥꯛ ꯌꯥꯝꯅ ꯂꯥꯝꯂꯦꯅ ꯍꯥꯏꯔꯝꯗꯥꯏꯅꯦ, ꯆꯥꯕꯤꯔꯣꯁꯦ, ꯏꯟꯁꯥꯡ ꯑꯍꯥꯎꯕꯅꯤ ꯊꯣꯡꯉꯤꯁꯤ꯫ ꯏꯃꯥꯗꯤ, ꯏꯃꯥꯕꯨꯁꯨ ꯀꯧꯔꯨꯗꯅ." ꯃꯁꯤꯗ ꯂꯤꯛꯂꯥꯏꯅ ꯍꯥꯏꯖꯤꯜꯂꯤ, "ꯍꯣꯏ, ꯏꯃꯥꯗꯣ ꯆꯥꯛ ꯆꯥꯅꯤꯡꯗꯦ, ꯃꯥꯒꯤ ꯆꯥꯛ ꯁꯔꯨꯛ ꯍꯥꯞꯂꯅꯨꯅ ꯑꯩꯉꯣꯟꯗ ꯉꯁꯥꯏꯅ ꯍꯥꯏꯌꯦ, ꯑꯗꯨꯒꯤ ꯍꯥꯞꯇ꯭ꯔꯤ." "ꯏꯃꯥꯕꯨ?" "ꯃꯁꯥꯅ ꯈꯔ ꯉꯝꯗꯅ ꯂꯩꯕꯁꯤꯗ ꯑꯃꯨꯛ ꯆꯥꯛꯇꯣ ꯆꯥꯅꯤꯡꯗꯅ ꯆꯥꯁꯤꯜꯂꯒ ꯑꯅꯥꯕꯕꯨ ꯍꯦꯟꯖꯤꯟꯅꯕꯅꯤ꯫ ꯁꯤꯒꯤ ꯈꯜꯂꯒ ꯑꯩꯅꯁꯨ ꯏꯃꯥꯒꯤ ꯆꯥꯛ ꯍꯥꯞꯇ꯭ꯔꯕ, ꯍꯌꯦꯡ ꯑꯌꯨꯛꯇ ꯃꯔꯥꯏꯅ ꯆꯥꯖꯔꯁꯅꯤ." ꯁꯅꯥꯇꯣꯝꯕ ꯃꯥꯒꯤ ꯅꯨꯄꯤꯅ ꯍꯥꯏꯔꯤꯕ ꯋꯥꯐꯝ ꯑꯗꯨꯗ ꯊꯥꯖꯗꯨꯅ ꯃꯍꯥꯛ ꯇꯨꯃꯤꯟꯅ ꯃꯃꯥꯏ ꯂꯨꯞꯊꯗꯨꯅ ꯆꯥꯛꯇꯨ ꯆꯥꯔꯝꯃꯤ꯫ ꯂꯤꯛꯂꯥꯏꯅ ꯃꯄꯨꯛꯅꯤꯡꯗ ꯍꯥꯏꯖꯩ, "ꯑꯩꯅ ꯍꯥꯏꯖꯤꯟꯕ ꯋꯥꯐꯝ ꯑꯁꯤꯗ ꯏꯄꯨꯔꯣꯏꯕꯅ ꯊꯥꯖꯈ꯭ꯔꯤꯁꯦ, ꯃꯥꯒꯤ ꯃꯃꯥ ꯑꯅꯥꯕꯤꯁꯦ ꯁꯨꯡꯍꯦꯛ ꯅꯨꯡꯁꯤꯗꯦ, ꯆꯥꯛ ꯑꯃꯇ ꯄꯤꯖꯅꯤꯡꯗꯦ, ꯁꯤꯈ꯭ꯔꯣ ꯍꯥꯏꯕꯁꯨ ꯁꯤꯌꯨ ꯌꯥꯗꯕ, ꯑꯁꯨꯛ ꯌꯥꯝꯅ ꯅꯨꯡꯁꯤꯗꯕ ꯃꯤ ꯑꯁꯤꯕꯨ ꯀꯔꯤꯅꯣ ꯐꯃꯨꯡ ꯑꯁꯤꯗ ꯁꯨꯔꯨ ꯂꯩꯁꯤꯟꯗꯨꯅ ꯂꯩꯕ? ꯃꯥꯒꯤꯁꯦ ꯑꯩꯕꯨ ꯑꯣꯠꯂꯤꯕꯅꯤ, ꯃꯊꯤꯕꯣꯡꯁꯦ ꯈꯔ ꯌꯥꯝꯅ ꯄꯤꯖꯗ꯭ꯔꯒ ꯈꯪꯒꯗꯕꯅꯤ꯫ ꯁꯤꯗꯩꯗ ꯌꯦꯡꯉꯣꯕ, ꯆꯥꯛ ꯀꯌꯥ ꯄꯤꯖꯔꯣꯏꯕ, ꯆꯥꯛ ꯂꯥꯝꯂꯒ ꯃꯔꯥꯏꯅ ꯁꯤꯖꯔꯁꯅꯨ." ꯃꯄꯨꯔꯣꯏꯕꯗ ꯌꯦꯡꯗꯨꯅ, "ꯏꯟꯁꯥꯡꯒꯤ ꯃꯍꯥꯎꯕꯨ ꯀꯝꯗꯧꯕꯤꯒꯦ, ꯍꯥꯎꯇ꯭ꯔꯕꯣ?" "ꯍꯥꯎꯏꯗ, ꯌꯥꯝꯅ ꯍꯥꯎꯏ꯫ ꯅꯪꯅ ꯊꯣꯡꯕꯒꯕꯨ ꯍꯥꯎꯇꯦ ꯍꯥꯏꯕ꯭ꯔꯣ?" "ꯑꯁꯦꯡꯕ?" "ꯅꯪꯁꯨ ꯆꯥꯎꯗꯅ ꯄꯨꯟꯅ ꯆꯥꯃꯤꯟꯅꯔꯁꯤ." "ꯑꯋꯥꯠ ꯑꯄꯥ ꯍꯥꯞꯆꯔꯝꯒꯦ ꯍꯥꯏꯅ ꯉꯥꯏꯔꯤꯅꯤ." "ꯆꯥꯛ ꯂꯩꯔꯤꯕ꯭ꯔꯥ? ꯂꯩꯔꯕꯗꯤ ꯆꯥꯛ ꯑꯣꯏꯅ ꯈꯔ ꯍꯥꯞꯂꯝꯃꯨ." "ꯂꯩꯌꯦ." ꯍꯥꯏꯗꯨꯅ ꯃꯅꯦꯝꯒꯤ ꯁꯔꯨꯛ ꯆꯐꯨꯗ ꯌꯥꯎꯔꯤꯕ ꯑꯗꯨꯕу ꯃꯄꯨꯔꯣꯏꯕꯗ ꯑꯣꯏꯅ ꯍꯥꯞꯇꯣꯛꯏ꯫ ꯑꯗꯨꯒ ꯃꯍꯥꯛꯁꯨ ꯆꯥꯕ ꯍꯧꯏ꯫ ꯃꯇꯝ ꯑꯌꯥꯝꯕꯗ ꯃꯅꯦꯝꯗ ꯃꯍꯥꯛ ꯄꯤꯖꯗꯦ꯫ ꯃꯅꯦꯝꯗ ꯅꯠꯇꯦ, ꯂꯩꯃꯤꯟꯅꯔꯤꯕ ꯃꯆꯤ ꯑꯅꯤꯗꯁꯨ ꯀꯌꯥ ꯄꯤꯖꯗꯦ꯫ ꯃꯈꯣꯏꯒ ꯃꯍꯥꯛ ꯀꯧꯁꯨ ꯀꯌꯥ ꯀꯧꯅꯗꯦ꯫ ꯃꯆꯦ ꯑꯅꯤꯒ ꯃꯍꯥꯛ ꯌꯥꯝꯅ ꯌꯥꯅꯗꯦ꯫ ꯃꯈꯣꯏ ꯑꯅꯤꯒ ꯃꯥ ꯌꯥꯝꯅ ꯆꯥꯟꯅꯗꯕ ꯍꯥꯏꯕꯗꯨ ꯑꯣꯏꯔꯝꯃꯤ꯫ ꯁꯅꯥꯇꯣꯝꯕ ꯆꯥꯛ ꯆꯥꯕ ꯇꯣꯛꯂꯗꯨꯅ ꯃꯆꯤꯟ ꯃꯌꯥ ꯇꯦꯡꯊꯣꯛꯂꯒ ꯃꯃꯥꯒꯤ ꯀꯥꯗ ꯆꯪꯏ꯫ ꯅꯨꯃꯤꯠ ꯈꯨꯗꯤꯡꯒꯤ ꯊꯕꯛ ꯁꯨꯕ ꯆꯠꯄꯅ ꯅꯥꯗꯨꯅ ꯂꯩꯕ ꯃꯃꯥ ꯑꯅꯥꯕꯤ ꯑꯗꯨꯕꯨ ꯀꯨꯞꯅ ꯌꯦꯡꯁꯤꯟꯕ ꯉꯝꯗꯦ꯫ ꯃꯥꯅ ꯍꯦꯛ ꯃꯥꯒꯤ ꯅꯨꯄꯤꯗ ꯍꯥꯏꯔꯝꯕ ꯋꯥ ꯍꯥꯏꯕꯕꯨ, "ꯍꯩ, ꯑꯩ ꯊꯕꯛ ꯆꯠꯊꯣꯛꯇꯧꯔꯦ, ꯅꯪꯅꯦ ꯏꯃꯥꯕꯨ ꯐꯖꯅ ꯌꯦꯡꯁꯤꯜꯂꯣ꯫ ꯏꯃꯥꯅ ꯑꯁꯨꯝꯅ ꯅꯥꯗꯨꯅ ꯂꯩꯔꯛꯂꯤꯕꯁꯦ ꯀꯨꯏꯔꯦ꯫ ꯂꯥꯏ ꯀꯌꯥꯃꯨꯛ ꯈꯨꯔꯨꯝꯂꯦꯗꯤ ꯍꯥꯏꯕꯕꯨ ꯏꯐ ꯍꯦꯛ ꯐꯠꯇꯦ꯫ ꯀꯃꯥꯏꯅ ꯇꯧꯔꯤꯅꯣ ꯈꯪꯗꯦ, ꯑꯩꯅ ꯁꯦꯜ ꯇꯥꯜꯂꯤꯕꯅꯤꯗꯣ ꯍꯥꯏꯗꯅ ꯅꯨꯃꯤꯠ ꯈꯨꯗꯤꯡꯒꯤ ꯆꯠꯊꯣꯛꯇꯨꯅ ꯂꯩꯔꯦ꯫ ꯏꯃꯥꯒꯤ ꯁꯦꯕꯥꯁꯨ ꯐꯖꯅ ꯇꯧꯕ ꯉꯝꯗꯦ." ꯃꯁꯤꯗ ꯂꯤꯛꯂꯥꯏꯅ ꯈꯨꯝꯃꯤ, "ꯀꯩꯅꯣ ꯍꯥꯏꯕꯤꯔꯤꯕꯗꯨꯕꯣ? ꯊꯕꯛ ꯁꯨꯗꯨꯅ ꯁꯦꯜ ꯇꯥꯜꯂꯤꯕꯗꯨꯕꯨ ꯇꯣꯛꯊꯣꯛꯂꯒ ꯅꯃꯥꯁꯤꯒꯤ ꯁꯦꯕꯥ ꯑꯣꯏꯅ ꯇꯧꯔꯒ ꯂꯩꯔꯒꯦ ꯍꯥꯏꯔꯤꯔꯣ? ꯍꯣꯏ, ꯌꯥꯝꯅ ꯄꯥꯝꯂꯒꯅ ꯇꯧ, ꯑꯩꯈꯣꯏ ꯄꯨꯟꯅ ꯆꯔꯥ ꯍꯦꯟꯃꯤꯟꯅꯔꯒ ꯀꯪꯁꯤ ꯍꯦꯛ ꯁꯤꯅꯕ." "ꯑꯩꯕꯨ ꯑꯗꯨꯃꯥꯏꯅ ꯀꯔꯝ ꯀꯥꯟꯗ ꯍꯥꯏꯈ꯭ꯔꯒꯦ? ꯑꯩꯅ ꯍꯥꯏꯕꯗꯤ ꯅꯪꯅ ꯏꯃꯥ ꯑꯁꯤꯕꯨ ꯈꯔ ꯐꯖꯅ ꯌꯦꯡꯁꯤꯜꯂꯨ, ꯏꯃꯥꯒꯤ ꯁꯦꯕꯥ ꯈꯔ ꯇꯧ ꯍꯥꯏꯕꯅꯤꯅꯦ." "ꯑꯩꯕꯨ ꯅꯣꯏ ꯅꯃꯥꯁꯤꯒꯤ ꯁꯦꯕꯥꯒ ꯁꯨꯛꯇꯧ ꯇꯧꯗ꯭ꯔꯕ꯭ꯔꯅꯦ?" "ꯍꯩꯃꯥ, ꯇꯧꯗꯦ ꯍꯥꯏꯕ ꯅꯠꯇꯦꯅꯦ, ꯑꯩꯕꯨ ꯅꯉꯣꯟꯗ ꯇꯧꯗꯦ ꯀꯥꯏꯅ ꯍꯥꯏꯈ꯭ꯔꯕ꯭ꯔꯣ?" "ꯍꯣ, ꯃꯈꯣꯏ ꯇꯥꯇꯣꯟꯒꯤ ꯋꯥꯉꯥꯡ ꯑꯗꯨꯅꯅꯤ, ꯃꯗꯨꯅ ꯍꯥꯏꯕ ꯃꯥꯟꯕ." "ꯅꯪ ꯁꯤꯃꯀꯣ ꯐꯠꯇꯅ ꯍꯥꯟꯅ ꯍꯦꯛꯇ ꯈꯟꯕ, ꯑꯩꯕꯨ ꯐꯠꯇꯦ ꯍꯥꯏꯅ ꯍꯥꯏꯅꯤꯡꯂꯤꯔꯣ ꯃꯈꯣꯏ ꯇꯥꯇꯣꯟꯒꯤꯁꯦ?" "ꯍꯩꯃꯥ, ꯅꯪꯁꯤ ꯌꯥꯝꯅ ꯋꯥ ꯌꯥꯝ ꯂꯩꯍꯦ꯫ ꯑꯩꯅ ꯍꯥꯏꯕꯗꯤ ꯑꯩꯅ ꯅꯨꯃꯤꯠ ꯈꯨꯗꯤꯡꯒꯤ ꯊꯕꯛ ꯁꯨꯕ ꯆꯠꯊꯣꯛꯄꯅꯤꯅ ꯏꯃꯥ ꯑꯅꯥꯕꯤꯁꯤꯒꯤ ꯁꯦꯕꯥ ꯇꯧꯕ ꯉꯝꯗꯦ, ꯅꯪꯅ ꯈꯔ ꯐꯖꯅ ꯇꯧ ꯍꯥꯏꯕꯅꯤ, ꯁꯤꯕꯨ ꯀꯌꯥꯝ ꯀꯥꯏꯔꯒꯦ?" "ꯑꯩꯕꯨ ꯇꯧꯗꯕ꯭ꯔꯅꯦ? ꯅꯣꯏ ꯅꯃꯥ ꯑꯅꯥꯕꯤꯁꯤꯒꯤ ꯁꯦꯕꯥꯕꯨ ꯑꯩꯕꯨ ꯁꯨꯛꯇꯧ ꯇꯧꯗꯕ꯭ꯔꯣ? ꯂꯩꯔꯤꯕ ꯅꯇꯩꯃ ꯑꯅꯤꯁꯦ ꯃꯈꯣꯏꯅ ꯅꯣꯡꯃꯇ ꯅꯃꯥ ꯑꯁꯤꯕꯨ ꯌꯦꯡꯁꯤꯟꯕꯤꯔꯕ ꯅꯠꯇꯦ꯫ ꯑꯩꯈꯣꯏꯗꯤ ꯇꯣꯉꯥꯟꯅ ꯆꯥꯔꯕꯅꯤꯗꯣ ꯍꯥꯏꯗꯅ ꯃꯨꯛꯇꯅ ꯂꯩꯈ꯭ꯔꯕ, ꯑꯗꯨꯒ ꯄꯨꯝꯅꯃꯛ ꯑꯁꯤꯒ ꯇꯗꯥꯏꯅ ꯑꯩꯉꯣꯟꯗ ꯇꯥꯍꯧꯕ ꯑꯩꯅ
ꯑꯩꯅꯦ ꯄꯦꯜꯂꯕ ꯖꯥꯠꯅꯤꯀꯣ ꯑꯩꯈꯣꯏ ꯑꯅꯤꯅ ꯑꯇꯣꯝꯕ ꯑꯇꯣꯝꯕꯤ ꯍꯥꯏꯕꯗꯨ ꯑꯣꯏꯔꯕꯅꯤꯅ ꯃꯁꯤꯒꯤ ꯑꯋꯥꯕꯁꯦ ꯑꯩꯈꯣꯏꯅ ꯅꯪꯕ ꯇꯥꯔꯦꯗꯅ ꯑꯗꯨꯒꯤꯗꯤ ꯀꯩꯁꯨ ꯈꯜꯂꯨ ꯏꯃꯥꯕꯨ ꯐꯖꯅ ꯁꯦꯕꯥ ꯇꯧꯔꯒ ꯃꯁꯥꯁꯦ ꯈꯔ ꯊꯨꯅ ꯀꯟꯈꯠꯂꯛꯅꯕ ꯑꯃꯨꯛꯇ ꯍꯣꯠꯅꯁꯤ ꯍꯣꯏ ꯌꯥꯔꯦ ꯊꯕꯛ ꯆꯠꯄ ꯊꯦꯡꯗ꯭ꯔꯤꯕ꯭ꯔꯣ ꯉꯥꯡꯂꯅꯨ ꯌꯥꯔꯦ ꯑꯩꯅ ꯈꯪꯅ ꯑꯗꯨꯝ ꯅꯣꯏ ꯅꯃꯥꯒꯤ ꯁꯦꯕा ꯇꯧꯔꯦ ꯊꯕꯛ ꯊꯦꯡꯉꯤ ꯆꯠꯄꯤꯔꯣ ꯌꯥꯔꯦ ꯃꯁꯤꯒꯤ ꯅꯨꯄꯤꯁꯤꯃꯀꯣ ꯋꯥ ꯑꯝꯇ ꯍꯦꯛ ꯃꯦꯟ ꯇꯥꯅ ꯉꯥꯡꯅꯕ ꯌꯥꯈꯤꯗ꯭ꯔꯕꯅꯤ ꯑꯁꯨꯝꯅ ꯃꯍꯥꯛꯅ ꯃꯥꯒꯤ ꯅꯨꯄꯤꯗ ꯃꯃꯥꯒꯤ ꯁꯦꯕꯥ ꯇꯧꯅꯕ ꯍꯥꯏꯔꯝꯃꯤ ꯑꯗꯨꯒ ꯃꯍꯥꯛꯅ ꯊꯕꯛ ꯆꯠꯊꯣꯛꯏ ꯃꯍꯥꯛꯅ ꯊꯕꯛ ꯆꯠꯊꯣꯛꯂꯕꯅꯤꯅ ꯃꯥ ꯂꯩꯇ꯭ꯔꯤꯀꯥꯟꯗ ꯃꯥꯒꯤ ꯅꯨꯄꯤꯅ ꯃꯃꯥ ꯑꯅꯥꯕꯤꯒꯤ ꯁꯦꯕꯥ ꯇꯧꯕ꯭ꯔꯥ ꯇꯧꯗꯕ꯭ꯔꯥ ꯍꯥꯏꯕꯗꯨꯃ ꯃꯍꯥꯛꯅ ꯈꯪꯕ ꯉꯝꯗ꯭ꯔꯤ ꯑꯗꯨꯕꯨ ꯃꯥꯒꯤ ꯋꯥꯈꯜꯗꯗꯤ ꯃꯥꯒꯤ ꯅꯨꯄꯤꯅ ꯃꯃꯥꯒꯤ ꯁꯦꯕꯥ ꯇꯧꯏ ꯍꯥꯏꯅ ꯑꯗꯨꯃꯛ ꯂꯩ ꯁꯅꯥꯇꯣꯝꯕ ꯃꯃꯥꯅ ꯐꯃꯨꯡꯗ ꯍꯤꯞꯇꯨꯅ ꯂꯩꯔꯤꯕꯗꯨ ꯎꯔꯗꯨꯅ ꯆꯪꯁꯤꯜꯂꯤ ꯑꯗꯨꯒ ꯍꯥꯏ ꯏꯃꯥ ꯀꯥꯡꯈꯜꯁꯤ ꯊꯥꯔꯝꯂꯣꯔꯥ ꯆꯥꯛꯁꯨ ꯆꯥꯅꯤꯡꯗꯦ ꯍꯥꯏꯗꯨꯅ ꯆꯥꯗꯦ ꯆꯥꯅꯤꯡꯗ꯭ꯔꯁꯨ ꯈꯔ ꯆꯥꯁꯤꯜꯂꯒ ꯇꯨꯝꯂꯕꯗꯤ ꯍꯛꯆꯥꯡꯗꯣ ꯈꯔ ꯀꯟꯈꯠꯀꯗꯕꯅꯤ ꯃꯁꯤꯗ ꯂꯩꯃꯍꯜꯅ ꯇꯞꯅ ꯍꯥꯏ ꯑꯩꯈꯣꯏꯒꯤ ꯆꯥꯛꯇꯣ ꯂꯣꯏꯈ꯭ꯔꯕ꯭ꯔꯥ ꯍꯥꯏꯔꯤꯁꯤꯕꯣ ꯂꯣꯏꯈ꯭ꯔꯦ ꯀꯩꯅꯣ ꯑꯩꯗꯤ ꯆꯥꯕ ꯇꯣꯛꯂꯦ ꯅꯃꯧ ꯅꯨꯄꯤꯅ ꯀꯣꯜꯂꯤꯛ ꯂꯣꯏꯁꯤꯜꯍꯧꯔꯦ ꯏꯃꯥꯗꯤ ꯆꯥꯛ ꯂꯥꯝꯕꯅ ꯂꯣꯏꯔꯕꯅꯤ ꯑꯗꯨꯒ ꯀꯔꯤꯒꯤ ꯏꯃꯥꯕꯨ ꯀꯧꯔꯛꯇ꯭ꯔꯤꯕ ꯑꯦ 이마부 싹람이봐 라미 이보고 ngасai ayuksu suktan aina sakibdo koino haisibu iba ꯆꯥꯛ ꯀꯔꯤꯒꯤꯅꯣ ꯏꯃꯥꯅ ꯅꯃꯧ ꯅꯨꯄꯤꯗ ꯆꯥꯛ ꯆꯥꯅꯤꯡꯗꯦꯅ ꯍꯥꯏꯔꯝꯂꯤꯕꯣ ꯍꯥ 이마부 하이키데다 이마디 망원다 ngасigi karisu haiba leitena koino haisibu 마나 데인곤다 이마나 두마이나 하이나 하이레이나 이마 하이데 이마 하이키바 leiteko somda namaidi chak yamna lami sanatomba makoktum ngawi magi nupina wa amangang magi mamana mu wa amangang karamba lawdoino haiba mahak ngihakti tarang chatli amuk hai namong nupina di aingonda adumaina hai aduga imana haidi hai ai mangonda hangi ma hairaga mamai leiduna magi nupi bu kawi taribo hinang mu taribo imagi kada amta sango liklai su satchangi sanatomana liklaida munna yengduna hangi nang boingonda imana sak chaning di hai aduna imagi sak saruk haptabani na hai kidai adumna haijilakpaduda liklai khumba ma hek ngamdi sanatombana makhatai iman di hai kidi na hari bisidi sak lami hai na su hai ri kayu sibo nang ise aingonda nasin thiri bai budu aina kari hai aina nangonda kari hai ge ba nang ko nang tor si kai hai bi kaino aingonda hek ton sin birak liba sibo kari no onsin drabadi kari na nang no oi da bangang liba ima sibu nang namna pijanin da nang ne adumaina khaktau ai ne saujarakani liklai magi mapuroibana adumna mangonda onsilakpaduda mahak tumina mahakna aranba oiduna lainingdre manemda akhaba mit yengna yengi masa nupada pau tami haiduna manembu mahakna yamna sawi masa kanjana ba haiduna manemda yengduna mahakna asumna hai hera imabu karama biyoino awon jari basibu imabu nubi leiro ngasai imabu aingonda kari haikike aibu kausilaga sak chaningde ngasidi chak hapura noiduna haikibu natro aduga hojikna nacharu pasda ai haikide kaina imana pabiri basi kaino ba imana pamise nacharu pasina aingonda ngangsei budurba imana pamise ahla du oiraga adu kyanna nachin thiba tawnu adumaina kaidi yamna tawbino ima ai simini ai se sauba hai lai mahalna aina kadai da haiki aina nangonda karama matamda ai sak chaningde dana haikiba ha ngasai ayuksu nangna sak khasita pizabagi aisya hojik chak yamna lamliban sanatomana tupi nangna tori mong sibu kari ima sida nangna khalibu sibu kari ima se nangmu ek pokpa ima nati haidana thawai jibra ha ngai khoda mukta noina masna haibu wa ata taba tawbigano aina haibu wasya asengmani noina masina aingonda sak chaningdi magi sak saruk hawka noidana haikribani mana haidana aina hekta haptaba yabra anabi manasu asuk yamna oidaba ngangli sibu airo imaro asum mangala sikho ima gi bungo nangi nupi asiga ima mana sabangam jalak sabanati ima ne tasingna haidi haikidabani machila se om thi haiba ima na pamni se na chanu pas ne gonda ngangma saiba dubura sanatomana yare to numirang stu mita ikogi sak leuri bro laite lairamba khara dusu aina loi sa thokre adurabadi sakramta nang thongal ima se chak yamna lami haidi wa phamasida liklai mamit ani du laktokuna kariya chak thongoba hauji bu chak amuk thongkidoiba ngamjara ai ngamoi ima sak lami hari basidi lam lagana mama sa marai thonglaga sa sani hauji bu chak thongo kaina ai ngam loiba chak bu kham ma sa sinu bagi tumninga kansida ai ngamoi ai ngon haira kan
ꯑꯁꯨꯝꯅ ꯍꯥꯏꯔꯝꯂꯒ ꯃꯃꯥꯏ ꯂꯩꯗꯨꯅ ꯀꯥꯗꯨꯗꯒꯤ ꯊꯣꯛꯈ꯭ꯔꯦ ꯁꯅꯥꯇꯣꯝꯕꯅ ꯂꯥꯎꯏ ꯍꯩ ꯂꯝ ꯍꯦꯟꯅꯨ ꯍꯥꯏꯔꯤꯁꯦ ꯑꯩꯅꯅꯤ ꯑꯩꯅ ꯍꯥꯏꯕ ꯋꯥꯗ ꯂꯝ ꯍꯦꯟꯒꯅꯨ ꯍꯥꯏꯔꯤꯕꯁꯤ ꯏꯃꯥꯒꯤ ꯆꯥꯛ ꯁꯔꯨꯛ ꯈꯔ ꯌꯥꯝꯅ ꯊꯨꯅ ꯊꯣꯡꯉꯨꯀꯣ ꯅꯪ ꯅꯠꯇ꯭ꯔꯗꯤꯅꯦ ꯆꯩ ꯂꯥꯛꯀꯗꯕꯅꯤ ꯂꯩꯃꯍꯜꯅ ꯇꯞꯅ ꯃꯆꯥꯅꯨꯄꯥꯗ ꯍꯥꯏꯔꯛꯏ ꯏꯕꯨꯡꯉꯣ ꯌꯥꯔꯦ ꯇꯣ ꯏꯃꯥ ꯆꯥꯔꯔꯣꯏꯒꯦ ꯏꯃꯥ ꯑꯗꯨꯝ ꯆꯔꯥ ꯍꯦꯜꯂꯒꯦ ꯀꯩꯅꯣ ꯏꯃꯥꯅ ꯍꯥꯏꯗꯨꯕ ꯆꯥꯛꯁꯨ ꯂꯥꯝꯃꯦ ꯍꯥꯏꯔꯒ ꯀꯃꯥꯏꯅ ꯆꯔꯥ ꯍꯦꯟꯗꯣꯏꯅꯣ ꯍꯦꯜꯂꯒꯦ ꯏꯃꯥ ꯁꯤꯗꯒꯤ ꯍꯦꯟꯅ ꯂꯥꯝꯂꯕ ꯃꯤꯀꯨꯞ ꯀꯌꯥꯗ ꯆꯔꯥ ꯍꯦꯟꯗꯨꯅ ꯏꯃꯥ ꯂꯥꯛꯈ꯭ꯔꯕꯅꯤ ꯏꯃꯥ ꯀꯩꯁꯨ ꯈꯟꯗꯦ ꯏꯃꯥ ꯅꯪ ꯁꯤ ꯍꯧꯖꯤꯛ ꯅꯥꯗꯨꯅ ꯂꯩꯔꯤꯕꯅꯤ ꯑꯅꯥꯕꯁꯨ ꯐꯠꯇꯅ ꯀꯃꯥꯏꯅ ꯆꯔꯥ ꯍꯦꯟꯗꯣꯏꯅꯣ ꯑꯩ ꯃꯉꯣꯟꯗ ꯈꯔ ꯊꯣꯡꯒꯠꯍꯟꯒꯦ ꯌꯥꯔꯅꯤꯑꯕ ꯃꯥꯅ ꯑꯃꯨꯛ ꯊꯣꯡꯂꯕꯁꯨ ꯏꯃꯥ ꯆꯥꯔꯣꯏ ꯏꯃꯥ ꯏꯕꯨꯡꯉꯣ ꯅꯪ ꯁꯤ ꯏꯃꯥꯅ ꯄꯣꯛꯆꯕꯅꯤꯀꯣ ꯅꯪ ꯅꯃꯥ ꯑꯩꯒꯤ ꯑꯋꯥꯕꯅꯤ ꯃꯁꯛ ꯈꯪꯉꯨꯍꯦ ꯑꯅꯥꯕ ꯍꯥꯏꯕ ꯑꯁꯤꯅ ꯑꯩꯕꯨ ꯑꯁꯨꯝꯅ ꯑꯣꯠꯄꯤꯕꯒꯤ ꯃꯊꯛꯁꯤꯗ ꯅꯪꯒꯤ ꯅꯨꯄꯤ ꯑꯁꯤꯅ ꯑꯁꯣꯟꯕꯤ ꯑꯩꯕꯨ ꯑꯁꯤ ꯌꯧꯅ ꯑꯃꯨꯛ ꯑꯣꯠꯄ 이번에 ngamliba makhaydi khangeko ai leirigayda manekta lamhenba yaba nateda ima kaisu khan lambu helaba mabu phuduna hekta warake phuno nangna mabu phuraga aina insinduna phuhanbani idana aingonda mu onsilakani ima kisai imana nadana leiramba oirabadi kadaino haiba hoisiba ngek tumina leiru ai namong nupida chak thongaluke hairamduna sanatumba thokre leimahal sor asangba mu hondoktuna haisai wa daurida putsi ase si jiba phawbudi ai asumna wa kiba tare ne asuk yamna phattaba mawa sibu karino mawa humsi gi manungda asine iphat ek phatteda aina gana duna phamung asida kunduna leire mana khallibu wakhal haibu haise khara thuna sikiba sinine ahita sikhraga magi apenba haibudo oini haina khallibani hai yenge aina ngamlagana siroi nangna ngamlagana aibu lakno suksi hek siroi bai thangnaba ka adomdagi masanupaga mamong nupiga launabagi khonjel tarai leimahal upai leite masaga mamawgana launabagi khonjel do mak taba tai ho aingonda hairagano chaningba lamba madi mana adom thongde sani kaigino aingonda mo hairei siba nasaina saninge mo haiba aduga hujikna chaninge mo haiba magise aibu makhoi ta to na lana launaba hain silibani mabuka siamna phatti mabuka ase phatmannabagini mana sumna phaba kauba ngamdana nadru leibasi ꯆꯥꯛ ꯈꯖꯤꯛꯇꯪ ꯊꯣꯡꯒꯠꯄꯗ ꯅꯪꯕꯨ ꯁꯤꯔꯗ꯭ꯔꯣ ꯑꯩ ꯉꯝꯂꯣꯏ ꯍꯥꯏꯕ ꯑꯩꯁꯤꯕꯨ ꯃꯥꯒꯤ ꯃꯤꯅꯥꯏꯔꯣ ꯁꯨꯛꯉꯝ ꯍꯦꯛ ꯉꯝꯂꯣꯏ ꯑꯩ ꯅꯪ ꯐꯥꯒꯤꯗꯒꯤ ꯑꯩ ꯁꯨꯝ ꯁꯥꯎꯔꯛꯀꯅꯤꯀꯣ ꯄ꯭ꯔꯚꯨ ꯆꯥꯛꯈꯨꯝꯗ ꯆꯪꯂꯒ ꯊꯣꯡꯉꯨꯁꯨ ꯆꯠꯂꯣ ꯑꯩꯗꯤ ꯁꯨꯛꯉꯝ ꯉꯝꯂꯣꯏ ꯑꯩ ꯍꯧꯖꯤꯛ ꯌꯥꯝꯅ ꯇꯨꯝꯅꯤꯡꯂꯕꯅꯤ ꯑꯩꯗꯤ ꯇꯨꯝꯃꯅꯤ ꯍꯥꯏꯔꯒ ꯐꯃꯨꯡꯗ ꯀꯥꯈꯠꯇꯨꯅ ꯐꯩꯖꯨꯞ ꯁꯠ ꯆꯤꯡꯈꯠꯇꯨꯅ ꯐꯛꯂꯥꯡꯂꯣꯝꯗ ꯆꯦꯞꯇꯨꯅ ꯃꯍꯥꯛ ꯇꯨꯝꯈ꯭ꯔꯦ ꯁꯅꯥꯇꯣꯝꯕ ꯁꯥꯎꯅꯤꯡꯕꯅ ꯂꯣꯏ ꯀꯔꯤꯒꯤꯅꯣ ꯅꯪꯅ ꯑꯁꯨꯛ ꯌꯥꯝꯅ ꯉꯥꯡꯅꯕ ꯌꯥꯗ꯭ꯔꯤꯁꯤꯕꯣ ꯑꯩꯅ ꯍꯥꯏꯁꯤ ꯀꯅꯥꯗ ꯌꯥꯝꯅ ꯊꯨꯅ ꯍꯧꯒꯠꯂꯣ ꯑꯗꯨꯕꯨ ꯂꯤꯛꯂꯥꯏ ꯃꯄꯨꯔꯣꯏꯕꯅ ꯍꯥꯏꯔꯤꯕ ꯋꯥꯗꯨ ꯀꯔꯤꯁꯨ ꯍꯦꯛ ꯇꯥꯗ ꯆꯦꯞꯂꯤꯕ ꯑꯗꯨꯗꯒꯤ ꯃꯆꯤ ꯑꯃꯇ ꯂꯦꯡꯗꯅ ꯑꯗꯨꯃꯛ ꯂꯩꯈ꯭ꯔꯦ ꯂꯩꯃꯍꯜ ꯃꯍꯥꯛꯁꯨ ꯇꯨꯃꯤꯟꯅ ꯂꯩꯔꯤ ꯑꯍꯤꯡ ꯑꯗꯨꯃ ꯆꯔꯥ ꯍꯦꯟꯗꯨꯅ ꯃꯍꯥꯛ ꯇꯨꯝꯕ ꯇꯥꯔꯦ ꯃꯃꯧ ꯅꯨꯄꯤꯒꯤ ꯁꯥꯖꯠ ꯂꯤꯆꯠ ꯃꯑꯣꯡ ꯃꯇꯧ ꯃꯍꯥꯛ ꯍꯦꯟꯅ ꯃꯨꯟꯅ ꯈꯪꯉꯤ ꯃꯃꯧ ꯅꯨꯄꯤꯅ ꯃꯉꯣꯟꯗ ꯃꯆꯥꯅꯨꯄꯥ ꯂꯩꯇ꯭ꯔꯤꯉꯩꯗ ꯑꯣꯠꯄ ꯅꯩꯕ ꯇꯧꯕ ꯑꯁꯤꯁꯨ ꯃꯍꯥꯛ ꯈꯥꯡꯉꯤ ꯑꯗꯨꯕꯨ ꯃꯆꯥꯅꯨꯄꯥ ꯑꯁꯤꯒꯤ ꯃꯐꯝꯗꯗꯤ ꯃꯍꯥꯛꯅ ꯀꯌꯥ ꯍꯥꯏꯗꯣꯛꯇꯕꯅꯤ ꯃꯍꯥꯛ ꯈꯥꯡꯂꯤ ngamliba makai khangge haiduna mahak khangli mamau nupi ahalga yaimagasu mahaki manakta toina sanglakte mabuk phatraduna changlaktabu natte makoina yumste hek sangninglakpada leiriba mamau nupi atombi sina mawunga mahekta tawi liklaige asigumba mawung matau asibu mau ahalga yaimaga oiriba makoi anina hainadraduna makoisu somda pakna mamai leiraktre liklaina su masi anina makoida sanglakpa asi kaya pamte mahang na husik pamliba haibabu leiriba manem asina sikibasini adubu manem asina siyu haiba sukya yadabasida mahak mathamoidu prok sakpani adubu magi thamoidadi ninghanaba leitri anabi manem asibu otke haina mahak khali asumna hinga si mahausingkhre mathangi numitni liklai yahoduna tauba yaba mapalgi thabakra taukhre mapalda leiringai karino khangdaba manam nungsiba manam ama magi manaton sumangda yeirei sumjit sitlambadu sab leptuna mamaidu koirei leiduna manam susut nammi aduga haisai manam sibu ayuk nganta sida asuk nungsibu manam se insangi malida iche khoirumdagi pairakliba zala yamna nganna chang sanga thongida mapamdaga chatui zala
ꯑꯁꯨꯝꯅ ꯈꯟꯗꯨꯅ ꯃꯥꯅ ꯇꯧꯔꯤꯕ ꯊꯕꯛ ꯑꯗꯨꯗ ꯃꯥꯏꯄꯨꯅꯈꯤ꯫ ꯑꯁꯨꯝꯅ ꯃꯤꯀꯨꯞ ꯈꯔ ꯍꯧꯖꯤꯟꯈ꯭ꯔ ꯃꯇꯨꯡꯗꯅꯤ ꯏꯔꯨꯖꯕ ꯂꯣꯏꯗꯨꯅ ꯆꯥꯛ ꯊꯣꯡꯂꯒꯦ ꯍꯥꯏꯗꯨꯅ ꯆꯥꯛꯈꯨꯝꯗ ꯆꯪꯕꯅꯤ ꯂꯤꯛꯂꯥꯏ꯫ ꯃꯈꯣꯡ ꯑꯗꯨꯅ ꯆꯥꯛꯈꯨꯝꯗ ꯍꯦꯛ ꯊꯥꯡꯖꯤꯟꯕꯒ ꯃꯃꯤꯠꯇꯨꯅ ꯀꯔꯤꯅꯣꯃ ꯎꯔꯤ꯫ ꯃꯗꯨꯕꯨ ꯎꯕꯗ ꯃꯍꯥꯛ ꯄꯨꯡꯉꯛ ꯍꯦꯛ ꯉꯛꯂꯤ꯫ ꯃꯃꯤꯠ ꯑꯅꯤꯗꯨ ꯂꯥꯎꯊꯣꯛꯇꯨꯅ ꯍꯥꯏꯖꯩ, "ꯑꯦ, ꯀꯔꯤ ꯃꯇꯧꯅꯣ? ꯆꯥꯛꯈꯨꯝꯁꯤꯗ ꯀꯅꯥ ꯆꯪꯂꯝꯕꯒꯦ? ꯀꯩꯅꯣꯅꯦ, ꯑꯩꯕꯨ ꯃꯪꯂ ꯇꯥꯏꯕꯪꯂ? ꯀꯩꯅꯣ ꯆꯥꯛꯈꯨꯝꯁꯤꯗ ꯇꯧꯔꯝꯂꯤꯕꯁꯤꯕꯣ?" ꯍꯥꯏꯔꯒ ꯃꯈꯣꯡꯗꯨ ꯈꯔꯒ ꯊꯥꯡꯖꯤꯜꯂꯤ꯫ ꯃꯥꯅ ꯎꯔꯤꯕꯗꯨ ꯑꯇꯩ ꯀꯔꯤꯁꯨ ꯅꯠꯇꯦ, ꯐꯖꯅ ꯆꯥꯛ ꯏꯁꯤꯡ ꯊꯣꯡꯕ ꯂꯣꯏꯗꯨꯅ ꯂꯩꯔꯝꯕꯗꯨꯅꯤ꯫ ꯃꯍꯥꯛ ꯋꯥꯈꯜ ꯇꯧꯔꯛꯏ, "ꯀꯅꯥꯅꯣ ꯆꯥꯛ ꯏꯟꯁꯥꯡꯒ ꯊꯣꯡꯂꯝꯂꯤꯕꯁꯤꯕꯣ? ꯅꯣꯡꯃꯇ ꯑꯁꯨꯝꯅ ꯇꯧꯔꯝꯗꯕꯅꯤ꯫ ꯑꯩꯈꯣꯏ ꯇꯥꯇꯣꯅꯒ ꯇꯧꯔꯝꯂꯤꯕ ꯖꯥꯠꯂ? ꯉꯛꯇꯤ ꯉꯛꯈ꯭ꯔꯦꯗ ꯑꯣꯟꯊꯣꯛꯅ꯫ ꯉꯁꯥꯏ ꯑꯩꯅ ꯁꯨꯃꯥꯡꯗ ꯋꯥꯏ ꯁꯤꯠꯂꯤꯉꯩꯗ ꯏꯟꯁꯥꯡ ꯃꯅꯝ ꯅꯨꯡꯁꯤꯕ ꯑꯃ ꯅꯝꯂꯛꯈꯤ ꯍꯥꯏꯅ ꯍꯥꯏꯕꯗꯨꯗꯤ ꯑꯩꯈꯣꯏꯗꯒꯤ ꯑꯣꯏꯔꯦ꯫ ꯃꯈꯣꯏ ꯇꯥꯇꯣꯅꯕꯨ ꯆꯥꯛ ꯊꯣꯡꯂꯝꯒꯗ꯭ꯔꯅꯦ? ꯃꯥꯗꯤ ꯇꯨꯔꯦꯜꯗ ꯆꯠꯂꯝꯒꯅꯤ꯫ ꯉꯔꯥꯡ ꯅꯨꯃꯤꯗꯥꯡ ꯇꯨꯔꯦꯜꯗ ꯂꯥꯡ ꯊꯥꯔꯒ ꯉꯥ ꯐꯥꯅꯤ ꯍꯥꯏꯅ ꯍꯥꯏꯔꯝꯕꯅꯤ꯫ ꯀꯔꯤ ꯏꯟꯁꯥꯡꯅꯣ ꯊꯣꯡꯂꯤꯕꯁꯤꯅ?" ꯍꯥꯏꯔꯒ ꯐꯝꯊꯗꯨꯅ ꯀꯔꯤ ꯏꯟꯁꯥꯡꯅꯣ ꯍꯥꯏꯅ ꯌꯦꯡꯉꯤ꯫ ꯉꯥ ꯊꯣꯡꯕꯅꯤ ꯌꯥꯎꯔꯝꯂꯤꯕꯗꯣ꯫ "ꯑꯦ, ꯉꯥ ꯊꯣꯡꯕꯅꯤꯅꯦ꯫ ꯃꯁꯤ ꯃꯈꯣꯏ ꯇꯥꯇꯣꯅꯗꯤ ꯁꯨꯡꯑꯣꯏ ꯑꯣꯏꯔꯔꯣꯏ꯫ ꯀꯅꯥꯅ ꯑꯣꯏꯔꯖꯥꯠꯅꯣ? ꯏꯃꯥ ꯍꯥꯏꯔꯦ ꯅꯥꯔꯤꯕꯅꯤꯗꯣ ꯍꯥꯏꯗꯅ ꯐꯃꯨꯡꯗ ꯍꯤꯞꯇꯅ ꯀꯨꯟꯗꯅ ꯑꯗꯨꯝ ꯂꯩꯕꯅꯤ꯫ ꯑꯩꯈꯣꯏ ꯌꯨꯝꯁꯤꯗ ꯃꯤ ꯀꯅꯥꯝꯇꯗꯤ ꯂꯥꯛꯂꯝꯗꯦꯗ." ꯇꯁꯦꯡꯅ ꯂꯤꯛꯂꯥꯏ ꯉꯛꯏ꯫ ꯀꯔꯝꯅꯗꯤ ꯑꯗꯨꯝꯅ ꯇꯧꯔꯝꯕꯗ ꯉꯛꯂꯣꯏ? ꯉꯛꯄ ꯍꯥꯏꯕꯕꯨ ꯂꯣꯏꯔꯦ꯫ ꯑꯗꯨꯝꯅ ꯉꯛꯅ ꯉꯛꯅ ꯃꯄꯥꯜꯗ ꯊꯣꯛꯂꯛꯄꯅꯤ꯫ ꯐꯝꯃꯦꯟ ꯑꯗꯣꯝꯗ ꯍꯦꯛ ꯌꯦꯡꯊꯣꯛꯂꯨꯕꯗ ꯐꯝꯃꯦꯟ ꯐꯛꯀ ꯊꯥꯗꯨꯅ ꯂꯩꯔꯝꯃꯤ꯫ ꯃꯗꯨꯕꯨ ꯑꯃꯨꯛ ꯎꯕꯗ ꯃꯍꯥꯛ ꯈꯪꯄ꯭ꯔꯦꯛ ꯈꯪꯉꯤ꯫ "ꯑꯦ, ꯀꯩꯅꯣꯅꯦ, ꯁꯤꯗ ꯐꯝꯃꯦꯟ ꯐꯛ ꯑꯁꯤꯒ ꯊꯥꯔꯝꯂꯤꯕꯁꯤꯅ ꯀꯅꯥꯅ? ꯑꯩꯕꯨ ꯊꯥꯔꯝꯕ꯭ꯔꯅꯦ? ꯊꯥꯔꯝꯗꯦꯗ꯫ ꯊꯥꯔꯝꯗꯕꯤ ꯑꯗꯨꯝ ꯑꯩ ꯆꯥꯛꯈꯨꯝ ꯆꯪꯕꯅꯤ꯫ ꯏꯃꯥꯅꯒ ꯑꯣꯏꯖꯥꯠꯂ? ꯑꯣꯏꯔꯣꯏ꯫ ꯅꯥꯔꯕꯅꯤꯗꯣ ꯍꯥꯏꯗꯅ ꯌꯨꯝꯒꯤ ꯊꯕꯛ ꯃꯅꯥ ꯑꯝꯇ ꯃꯥꯅ ꯇꯧꯕ ꯅꯠꯇꯦ꯫ ꯑꯗꯨꯗꯤ ꯁꯤ ꯀꯅꯥꯅ ꯇꯧꯗꯣꯏꯕ? ꯑꯣꯏ, ꯀꯔꯤꯅꯣꯅꯦ ꯑꯩꯕꯣ ꯀꯣꯛꯄꯨ ꯉꯥꯎꯏꯗ ꯇꯧꯔꯤꯁꯦ." ꯃꯥꯡꯒꯣꯜ ꯑꯗꯣꯝꯗ ꯀꯨꯝꯊꯩ꯫ ꯃꯁꯤ ꯌꯥꯏꯃ ꯑꯌꯦꯡꯕꯤ ꯂꯩꯔꯤꯕꯗꯨ ꯎꯔꯗꯨꯅ ꯂꯥꯎꯔꯒ ꯍꯥꯏ, "ꯍꯣ ꯏꯆꯦ ꯌꯥꯏ, ꯏꯆꯦ ꯌꯥꯏꯕꯨ ꯑꯩꯈꯣꯏꯗꯒ ꯂꯥꯛꯑꯝꯕ꯭ꯔꯣ?" ꯑꯌꯦꯡꯕꯤ ꯃꯊꯃꯣꯏꯗ ꯍꯥꯏꯖꯩ, "ꯀꯩꯅꯣ ꯁꯤꯅ ꯉꯟꯇꯥꯅ ꯁꯣꯝꯗ ꯃꯥꯏꯒꯣꯟ ꯁꯤꯜꯂꯛꯂꯤꯕꯁꯤꯅ? ꯃꯥꯒꯤꯁꯦ ꯑꯩꯉꯣꯟꯗ ꯈꯠꯅꯕ ꯃꯍꯧꯗꯣꯏ ꯖꯥꯠꯂ? ꯑꯩ ꯍꯧꯖꯤꯛ ꯈꯠꯅꯕꯒ ꯁꯪꯗꯦ꯫ ꯊꯕꯛ ꯃꯌꯥꯝ ꯑꯁꯤꯒ ꯃꯥꯅ ꯀꯧꯔꯤꯕꯁꯦ ꯑꯩ ꯈꯨꯝꯕ ꯌꯥꯗꯦ꯫ ꯏꯃꯨꯡꯗ ꯑꯣꯏꯅ ꯆꯪꯍꯧꯔꯒꯦꯗ." ꯑꯁꯤ ꯍꯥꯏꯗꯨꯅ ꯃꯃꯩ ꯂꯩꯁꯤꯜꯂꯤ꯫ ꯃꯇꯧꯗꯨꯗ ꯂꯤꯛꯂꯥꯏꯅ ꯑꯃꯨꯛꯀ, "ꯏꯆꯦ ꯌꯥꯏ, ꯑꯩꯅ ꯀꯧꯔꯤꯁꯤ ꯏꯆꯦ ꯌꯥꯏꯗꯅꯤ꯫ ꯑꯃꯨꯛꯇ ꯉꯥꯏꯈꯨꯑꯣ." ꯑꯣꯟꯊꯣꯛ ꯍꯩꯅꯔꯣꯏꯗꯧꯔꯤꯗ ꯑꯌꯨꯛ ꯉꯟꯇꯥꯁꯤꯗ ꯁꯛꯇꯥ ꯑꯁꯤꯒ ꯍꯦꯛ ꯃꯥꯌꯣꯛꯅꯩꯌꯦꯕ꯫ ꯑꯩ ꯉꯁꯤꯒꯤ ꯇꯧꯔꯨꯕ ꯊꯕꯛ ꯑꯝꯇ ꯍꯦꯛ ꯃꯥꯡꯒꯣꯜ ꯑꯣꯏꯔꯔꯣꯏ꯫ ꯂꯥꯏꯃ ꯇꯟꯖꯩꯗꯀꯣ." ꯑꯌꯦꯡꯕꯤ ꯂꯦꯞꯇꯕ ꯌꯥꯗ꯭ꯔꯗꯨꯅ ꯃꯍꯥꯛ ꯂꯦꯞꯂꯦ꯫ ꯂꯤꯛꯂꯥꯏꯅ ꯄ꯭ꯔꯞ ꯆꯪꯁꯤꯟꯗꯨꯅ ꯍꯪꯉꯤ, "ꯏꯆꯦ ꯌꯥꯏꯕꯨ ꯉꯁꯤꯒꯤ ꯑꯩꯈꯣꯏꯗꯒ ꯂꯥꯛꯑꯝꯕ꯭ꯔꯣ? ꯀꯩꯅꯣ ꯑꯌꯨꯛꯁꯤꯗ ꯑꯩꯕꯨ ꯂꯩꯀꯥꯏ ꯀꯣꯏꯕ ꯃꯤ ꯃꯥꯜꯂꯨꯔꯕꯣ? ꯑꯗꯨꯒꯤ ꯅꯠꯇꯦ, ꯁꯨꯝ ꯂꯥꯛꯑꯝꯕ꯭ꯔꯥꯅ ꯍꯪꯕꯅꯤ." "ꯂꯥꯛꯇꯦ. ꯅꯈꯣꯏꯗ ꯑꯩꯕꯨ ꯅꯈꯣꯏꯗ ꯀꯩꯗꯧꯕ ꯂꯥꯛꯇꯣꯏꯅꯣ? ꯂꯥꯛꯇꯦ ꯍꯥꯏꯕ? ꯍꯣꯏꯅꯦ, ꯑꯩ ꯊꯕꯛ ꯌꯥꯝꯅ ꯂꯩ. ꯊꯕꯛ ꯑꯃꯨꯛꯇ ꯇꯧꯔꯨꯈꯤꯒꯦ ꯑꯩ." ꯍꯥꯏꯔꯒ ꯃꯌꯨꯝ ꯑꯗꯨꯗ ꯃꯨꯔꯨꯝ ꯁꯣꯟꯗꯨꯅ ꯆꯪꯈ꯭ꯔꯦ꯫ ꯂꯤꯛꯂꯥꯏꯅ ꯃꯆꯤꯜꯗꯨꯗ ꯁꯣꯜꯂꯤ, "ꯏꯆꯦ ꯑꯩ ꯂꯥꯛꯑꯝꯗꯦ ꯍꯥꯏꯕ?" ꯃꯃꯥꯏ ꯑꯣꯟꯗꯨꯅ ꯃꯌꯨꯝꯂꯣꯝꯗ ꯑꯃꯨꯛ ꯃꯈꯣꯡ ꯊꯥꯡꯉꯤ꯫ ꯅꯥꯀꯜꯗ ꯍꯦꯛ ꯌꯦꯡꯂꯨꯕꯗ ꯂꯩꯔꯤꯕ ꯄꯣꯂꯥꯡꯈꯣꯛ ꯑꯗꯨꯗ ꯐꯅꯦꯛ ꯈꯔ ꯐꯧꯗꯨꯅ ꯂꯩꯔꯤꯕꯗꯨ ꯑꯃꯨꯛ ꯎꯔꯨꯏ꯫ ꯃꯗꯨ ꯎꯕꯗ ꯃꯍꯥꯛ ꯑꯃꯨꯛꯀ ꯍꯦꯟꯅ ꯉꯛꯏ꯫ "ꯑꯦ, ꯀꯅꯥꯒꯤ ꯐꯅꯦꯛꯅꯣ ꯑꯁꯤꯗ ꯐꯧꯔꯤꯕꯁꯤꯗꯤ? ꯍꯧꯖꯤꯛꯇ ꯑꯩꯅ ꯐꯧꯔꯝꯕꯗꯗꯤ ꯑꯃꯠꯇ ꯂꯩꯍꯧꯗꯕꯅꯤ꯫ ꯑꯩꯅ ꯏꯔꯨꯖꯕꯗ ꯇꯨꯝꯕꯒꯤ ꯐꯅꯦꯛ ꯑꯗꯨꯗ ꯐꯧꯍꯧꯕꯅꯤ꯫ ꯀꯩꯅꯣꯅꯦ ꯉꯁꯤꯁꯤꯕꯨ ꯑꯩꯕꯨ?" ꯑꯁꯤ ꯍꯥꯏꯖꯗꯨꯅ ꯄꯣꯂꯥꯡꯈꯣꯛ ꯑꯗꯨ ꯇꯝꯅ ꯃꯍꯥꯛ ꯆꯪꯁꯤꯜꯂꯤ꯫ ꯑꯁꯦꯡꯕꯅꯤ, ꯏꯍꯥꯡ ꯍꯥꯡꯗꯨꯅ ꯂꯩꯔꯝꯕ ꯄꯣꯂꯥꯡꯈꯣꯛ ꯑꯗꯨꯗ ꯃꯍꯥꯛꯅꯏꯔꯨꯖꯕꯗ ꯇꯨꯝꯂꯨꯕ ꯐꯅꯦꯛ ꯑꯗꯨꯕꯨ ꯐꯧꯔꯝꯕꯅꯤ꯫ ꯑꯗꯨꯇ ꯐꯧꯍꯧꯕꯅꯤ, ꯑꯇꯩ ꯑꯃꯠꯇ ꯐꯧꯍꯧꯗꯦ꯫ ꯑꯗꯨꯒ ꯍꯧꯖꯤꯛꯅ ꯄꯣꯂꯥꯡꯈꯣꯛ ꯑꯗꯨꯗ ꯐꯅꯦꯛ 3-4 ꯐꯧꯔꯝꯕꯗꯨꯗ ꯃꯍꯥꯛ ꯉꯛꯂꯤꯕꯅꯤ꯫ ꯆꯪꯁꯤꯟꯗꯨꯅ ꯌꯦꯡꯂꯨꯕꯗ ꯐꯧꯔꯤꯕ ꯐꯅꯦꯛꯇꯨ ꯃꯃꯥꯒꯤꯅꯤ ꯍꯥꯏꯕ ꯃꯍꯥꯛ ꯈꯪꯂꯦ꯫ ꯍꯥꯏꯖꯩ, "ꯏꯃꯥꯒꯤꯅꯤꯅꯦ ꯐꯅꯦꯛꯁꯤꯗꯤ꯫ ꯀꯩꯅꯣꯗ ꯊꯦꯡꯅ ꯍꯧꯒꯠꯄ ꯃꯥꯅ ꯉꯁꯤ ꯑꯁꯨꯛ ꯌꯥꯝꯅ ꯉꯟꯅ ꯍꯧꯒꯠꯂꯛꯂꯤꯕꯁꯤꯅ ꯀꯃꯥꯏꯅ ꯇꯧꯔꯤꯅꯣ ꯁꯤꯕꯣ? ꯐꯃꯨꯡꯗ ꯀꯨꯟꯗꯨꯅ ꯂꯩꯕ ꯃꯥꯅ ꯀꯃꯥꯏꯅ ꯐꯅꯦꯛꯁꯤ ꯁꯨꯔꯤꯕ? ꯀꯔꯝ ꯀꯥꯟꯗ ꯐꯅꯦꯛꯁꯤ ꯁꯨꯔꯤꯕ ꯖꯥꯠꯅꯣ? ꯑꯩꯗꯤ ꯑꯃꯠꯇ ꯎꯍꯧꯗꯦ꯫ ꯃꯥꯅ ꯍꯧꯒꯠꯈꯤꯕꯒꯤ ꯃꯈꯣꯜꯁꯨ ꯑꯃꯠꯇ ꯇꯥꯍꯧꯗꯦ꯫ ꯇꯧꯔꯤꯕ ꯃꯇꯧ ꯑꯁꯤꯕꯨ ꯀꯔꯤꯅꯣ? ꯑꯩꯕꯨ ꯀꯣꯛꯀ ꯄꯨꯡꯉꯥꯎ ꯍꯦꯛ ꯉꯥꯎꯏꯗ꯫ ꯆꯥꯛꯁꯨ ꯊꯣꯡꯂꯝꯕ, ꯐꯝꯃꯦꯟ ꯐꯛꯀ ꯊꯥꯔꯝꯕ꯫ ꯏꯃꯥꯗꯣ ꯍꯧꯒꯠꯂꯕ꯭ꯔꯥꯅ ꯍꯥꯟꯅ ꯑꯃꯨꯛꯇ ꯌꯦꯡꯂꯨꯒꯦ, ꯅꯠꯇ꯭ꯔꯕꯗꯤ ꯑꯩꯒꯤ ꯏꯁꯥꯁꯦ ꯅꯤꯡꯁꯤꯡ ꯃꯥꯡꯖꯤꯡꯅꯗꯨꯅ ꯑꯗꯨꯝ ꯍꯦꯛ ꯂꯩꯔꯅꯤ." ꯑꯁꯨꯝꯅ ꯍꯥꯏꯖꯗꯨꯅ ꯃꯍꯥꯛ ꯏꯃꯨꯡꯗ ꯊꯨꯅ ꯆꯪꯉꯤ꯫ ꯃꯅꯦꯝꯒꯤ ꯀꯥꯗ ꯃꯈꯣꯡ ꯁꯠ ꯊꯥꯡꯖꯤꯜꯂꯤ꯫ ꯌꯦꯡꯂꯨꯕꯗ ꯐꯃꯨꯡ ꯑꯗꯨꯅ ꯌꯥꯝꯅ ꯅꯥꯟꯅ ꯃꯣꯝꯄꯥꯛ ꯐꯤꯗꯛ ꯑꯗꯨꯅꯒ ꯑꯍꯟꯕ ꯊꯥ ꯂꯩꯔꯝꯂꯤꯕꯗꯨ ꯍꯦꯛ ꯎꯔꯨꯏ꯫ ꯃꯗꯨ ꯎꯕꯗ ꯂꯤꯛꯂꯥꯏ ꯑꯃꯨꯛꯀꯁꯨ ꯉꯛꯏ꯫ "ꯑꯦ, ꯌꯦꯡꯉꯨꯅꯦ, ꯃꯣꯝꯄꯥꯛ ꯐꯤꯗꯛꯀ ꯑꯍꯟꯕꯒ ꯊꯥꯔꯗꯅ ꯐꯃꯨꯡ ꯐꯅꯨꯡꯒꯥꯏꯁꯦ ꯌꯥꯝꯅ ꯃꯁꯥ ꯅꯥꯜꯂꯒ ꯂꯩ꯫ ꯀꯃꯥꯏꯅ ꯇꯧꯔꯤꯖꯥꯠꯅꯣ ꯁꯤꯕꯣ? ꯑꯩꯗꯤ ꯑꯣꯟꯊꯣꯛꯅ ꯉꯛꯈ꯭ꯔꯦꯗ." ꯅꯥꯗꯨꯅ ꯂꯩꯕ ꯃꯅꯦꯝꯒꯤ ꯁꯦꯕꯥꯒ ꯐꯖꯅ ꯇꯧꯕ ꯅꯠꯇꯦ ꯃꯍꯥꯛꯅ ꯅꯣꯡꯃꯇ꯫
ꯃꯅꯦꯝꯒꯤ ꯐꯤ ꯐꯅꯦꯛ ꯑꯃꯣꯠꯄ ꯁꯨꯕ ꯅꯠꯇꯦ ꯑꯗꯨꯝꯅ ꯃꯅꯦꯝꯒꯤ ꯐꯃꯨꯡ ꯑꯗꯨꯅ ꯌꯥꯝꯅ ꯅꯥꯟꯅ ꯂꯩꯔꯝꯕꯗꯨꯗ ꯃꯍꯥꯛ ꯍꯦꯟꯅ ꯉꯛꯄꯅꯤ ꯁꯨꯃꯥꯏꯅꯕꯨ ꯏꯃꯥꯅ ꯇꯧꯒꯗ꯭ꯔꯅꯦ ꯅꯥꯔꯤꯕꯅꯤꯗꯣ ꯍꯥꯏꯗꯅ ꯐꯃꯨꯡ ꯑꯁꯤꯗꯒꯤ ꯃꯆꯤ ꯑꯃꯇ ꯂꯦꯡꯗꯅ ꯑꯁꯨꯝ ꯂꯩꯕ ꯃꯥꯅ ꯁꯨꯃꯥꯏꯅꯒ ꯃꯁꯥ ꯅꯥꯟꯅ ꯂꯣꯏꯁꯤꯟꯕ ꯌꯨꯝꯁꯤꯗ ꯀꯅꯥꯕꯨ ꯂꯥꯛꯑꯝꯕꯖꯥꯠꯅꯣ ꯀꯥꯡꯈꯜ ꯑꯁꯤꯁꯨ ꯍꯥꯏꯊꯔꯒ ꯌꯥꯝꯅ ꯐꯖꯅ ꯇꯨꯝꯂꯤ ꯀꯥꯟꯅꯗꯦ ꯍꯦꯛꯇ ꯀꯧꯔꯒ ꯍꯪꯂꯒꯦꯁꯦ ꯑꯁꯤ ꯈꯟꯗꯨꯅ ꯃꯅꯦꯝꯕꯨ ꯀꯧꯏ ꯏꯃꯥ ꯏꯃꯥ ꯍꯣꯏ ꯏꯃꯥ ꯇꯥꯕ꯭ꯔꯣ ꯏꯃꯥ ꯏꯃꯥꯕꯨ ꯍꯥꯟꯅ ꯍꯧꯒꯠꯂꯝꯂꯕ꯭ꯔꯣ ꯍꯣꯏ ꯏꯃꯥ ꯑꯃꯨꯛ ꯇꯨꯝꯁꯤꯜꯂꯤꯔꯣ ꯏꯃꯥ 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 ꯍꯟꯖꯤꯟ ꯍꯟꯖꯤꯟꯅ ꯀꯧꯏ ꯑꯗꯨꯕꯨ ꯃꯅꯦꯝꯅ ꯀꯟꯅ ꯇꯨꯝꯈꯤꯕꯅ ꯃꯍꯥꯛꯅ ꯀꯧꯔꯤꯕꯗꯨ ꯃꯅꯦꯝꯅ ꯇꯥꯗ꯭ꯔꯤ ꯇꯥꯗꯦ ꯍꯥꯏꯕ ꯑꯩꯅ ꯑꯁꯨꯛ ꯀꯟꯅ ꯀꯧꯔꯤꯁꯦ ꯑꯁꯨꯛ ꯀꯟꯅ ꯇꯨꯝꯂꯤꯕ ꯃꯥꯅ ꯐꯅꯦꯛꯀ ꯁꯨꯔꯒ ꯐꯧꯔꯝꯗꯣꯏꯔꯣ ꯑꯁꯨꯛ ꯀꯟꯅ ꯇꯨꯝꯂꯤꯕꯁꯤꯕꯨ ꯑꯩ ꯋꯥꯈꯜꯒ ꯇꯥꯗ꯭ꯔꯤꯗ ꯇꯧꯔꯤꯁꯦ ꯃꯈꯨꯠꯇꯨꯅ ꯃꯀꯣꯛꯇ ꯄꯥꯏꯗꯨꯅ ꯃꯍꯥꯛ ꯃꯄꯥꯜꯗ ꯑꯃꯨꯛ ꯊꯣꯛꯂꯛꯏ ꯍꯥꯏꯖꯩ ꯑꯌꯨꯛꯁꯤꯗ ꯀꯣꯛꯀꯥꯏꯁꯤꯕꯨ ꯉꯥꯎꯋꯦ ꯍꯥꯏꯕ ꯇꯧꯔꯤꯁꯦ ꯀꯩꯅꯣ ꯍꯥꯏꯕꯅꯤ ꯉꯁꯤ ꯑꯩꯒꯤ ꯃꯤꯅ ꯎꯔꯤꯕꯁꯤꯡ ꯑꯁꯤꯕꯨ ꯍꯥꯏꯔꯒ ꯍꯦꯛ ꯌꯦꯡꯊꯣꯛꯂꯨꯏ ꯃꯗꯨꯗ ꯁꯨꯃꯥꯡ ꯃꯀꯣꯏꯗꯨꯃ ꯐꯖꯅ ꯋꯥꯏꯒ ꯇꯩꯊꯣꯛꯂꯒ ꯂꯥꯏꯗꯨꯛ ꯊꯥꯟꯗꯨꯅ ꯂꯩꯔꯝꯂꯤꯕꯗꯨ ꯑꯃꯨꯛ ꯍꯦꯛ ꯎꯔꯨꯏ ꯃꯗꯨꯕꯨ ꯎꯔꯨꯕꯗ ꯂꯤꯛꯂꯥꯏ ꯍꯥꯟꯅ ꯉꯛꯈꯤꯕ ꯑꯗꯨꯗꯒꯤ ꯑꯃꯨꯛꯀ ꯍꯦꯟꯅ ꯉꯛꯈ꯭ꯔꯦ ꯃꯃꯤꯠ ꯃꯅꯥ ꯆꯞ ꯌꯨꯡꯗꯨꯅ ꯃꯗꯨꯗ ꯌꯦꯡꯗꯨꯅ ꯂꯩ ꯃꯈꯣꯡꯗꯨ ꯁꯨꯃꯥꯡꯗ ꯁꯠ ꯊꯥꯡꯊꯩ ꯂꯩꯔꯤꯕ ꯐꯤꯕꯝ ꯑꯗꯨꯗ ꯃꯨꯟꯅ ꯌꯦꯡꯗꯨꯅ ꯍꯥꯏ ꯀꯩꯅꯣꯅꯦ ꯂꯥꯏꯗꯨꯛꯀ ꯊꯥꯜꯂꯝꯂꯤꯕꯁꯤꯕꯨ ꯀꯅꯥꯅꯅꯣ ꯑꯩꯅꯗꯤ ꯊꯥꯜꯂꯝꯗꯦ ꯑꯁꯨꯝꯅ ꯑꯌꯨꯛꯇ ꯂꯥꯏꯗꯨꯛꯀ ꯊꯥꯟꯗꯕ ꯀꯥꯏꯗꯤ ꯐꯅ ꯀꯨꯏꯔꯕꯒꯤ ꯋꯥꯅꯤ ꯅꯠꯇꯦ ꯑꯁꯤꯕꯨ ꯀꯅꯥꯅꯣ ꯏꯃꯥꯁꯨ ꯏꯃꯨꯡꯗ ꯀꯧꯕꯒ ꯇꯥꯗꯈꯩ ꯇꯨꯝꯗꯨꯅ ꯂꯩꯍꯧꯏ ꯃꯈꯣꯏ ꯇꯥꯇꯣꯟꯅꯗꯤ ꯑꯁꯨꯝꯅ ꯈꯛ ꯇꯧꯔꯣꯏ ꯌꯨꯝꯁꯤꯗ ꯑꯍꯦꯟꯕ ꯃꯤ ꯀꯅꯥꯁꯨ ꯂꯩꯕ ꯅꯠꯇꯦ ꯆꯪꯂꯛꯄꯁꯨ ꯉꯁꯤꯒꯤ ꯑꯣꯏꯅ ꯀꯅꯥꯝꯇ ꯆꯪꯂꯛꯇꯦ ꯏꯆꯦ ꯌꯥꯏꯁꯨ ꯑꯣꯏꯔꯣꯏ ꯑꯁꯤꯕꯨ ꯏꯆꯦ ꯍꯧꯅꯒ ꯑꯣꯏꯔꯤꯕ ꯖꯥꯠꯂꯅꯦ ꯑꯣꯏꯔꯣꯏꯗ ꯃꯥ ꯑꯩ ꯌꯥꯅꯗꯦ ꯑꯩꯒꯤ ꯃꯒꯨꯜ ꯃꯥꯅꯦꯅ ꯈꯪꯂꯤꯕꯅꯤ ꯑꯗꯨꯅ ꯃꯍꯥꯛ ꯌꯨꯝꯖꯥꯎ ꯑꯁꯤꯗ ꯄꯥꯛꯅ ꯆꯪꯂꯛꯄ ꯅꯠꯇꯦ ꯆꯪꯂꯛꯄ ꯇꯥꯔꯕꯁꯨ ꯆꯨꯝꯅ ꯑꯗꯨꯝ ꯆꯪꯂꯛꯀꯅꯤ ꯑꯁꯨꯝꯅ ꯂꯥꯏꯗꯨꯛꯀ ꯊꯥꯜꯂꯝꯕ ꯀꯥꯏꯅ ꯍꯥꯏꯕꯗꯨꯗꯤ ꯈꯛ ꯑꯣꯏꯔꯔꯣꯏ ꯉꯁꯤꯁꯦ ꯑꯩ ꯇꯔꯪ ꯑꯃ ꯏꯆꯠ ꯆꯠꯂꯤꯗ ꯅꯠꯇꯦ ꯑꯁꯤꯕꯨ ꯃꯪꯂꯅꯦ ꯍꯥꯏꯗꯨꯅ ꯃꯁꯥꯒꯤ ꯃꯀꯣꯛꯇꯨꯗ ꯃꯈꯨꯠꯇꯨꯅ ꯐꯥꯛ ꯊꯥꯖꯤꯜꯂꯤ ꯑꯗꯨꯒ ꯍꯥꯏꯖꯩ ꯃꯪ ꯅꯠꯇꯦꯅꯦ ꯁꯤ ꯇꯥꯏꯕꯪꯅꯤꯅꯦ ꯇꯥꯏꯕꯪ ꯑꯁꯤꯗ ꯑꯩꯅ ꯎꯔꯤꯕꯁꯤꯡ ꯑꯁꯤꯕꯨ ꯀꯔꯤꯅꯣ ꯌꯨꯝꯁꯤꯗ ꯃꯤ ꯑꯃꯗꯤ ꯂꯩ ꯑꯇꯣꯞꯄ ꯃꯤ ꯑꯃ ꯂꯩꯔꯦꯕ ꯃꯤ ꯑꯗꯨꯅ ꯑꯁꯨꯝꯅ ꯂꯣꯟꯅ ꯇꯧꯕ ꯁꯣꯏꯗꯅ ꯑꯣꯏꯒꯅꯤ ꯂꯥꯏ ꯂꯥꯛꯂꯒ ꯑꯁꯨꯝꯅ ꯇꯧꯕꯗꯤ ꯈꯛ ꯑꯣꯏꯔꯣꯏꯕ ꯅꯠꯇꯦ ꯃꯈꯣꯏ ꯇꯥꯇꯣꯟꯅꯒ ꯅꯨꯄꯤ ꯑꯇꯣꯝꯕꯤ ꯑꯃꯒ ꯄꯨꯁꯤꯜꯂꯛꯂꯤꯕ ꯖꯥꯠꯂꯅꯦ ꯉꯔꯥꯡ ꯅꯨꯃꯤꯗꯥꯡ ꯐꯥꯎꯕꯗꯤ ꯄꯨꯁꯤꯜꯂꯛꯇꯦ ꯉꯁꯤ ꯑꯌꯨꯛꯀ ꯄꯨꯁꯤꯜꯂꯛꯂꯤꯕ ꯖꯥꯠꯂꯥ ꯑꯌꯨꯛꯇ ꯅꯨꯄꯤ ꯆꯦꯟꯕ ꯍꯧꯅꯗꯦ ꯑꯗꯨꯏꯗꯤ ꯉꯔꯥꯡ ꯅꯨꯃꯤꯗꯥꯡ ꯃꯥꯅ ꯅꯨꯄꯤꯗꯣ ꯌꯨꯝꯁꯤꯒꯤ ꯃꯐꯝ ꯑꯃꯗ ꯊꯩꯗꯨꯅ ꯊꯝꯂꯝꯃꯤ ꯑꯗꯨꯒ ꯏꯃꯨꯡꯗ ꯃꯥ ꯃꯊꯟꯇ ꯆꯪꯂꯛꯄ ꯁꯣꯏꯗꯅ ꯑꯣꯏꯒꯅꯤ ꯃꯁꯤ ꯁꯣꯏꯗꯅ ꯑꯣꯏꯒꯅꯤꯕ ꯃꯥꯅ ꯅꯨꯄꯤ ꯑꯃ ꯄꯨꯁꯤꯜꯂꯛꯄ ꯁꯣꯏꯗꯅ ꯑꯣꯏꯒꯅꯤ ꯀꯌꯥꯗꯨꯅ ꯌꯦꯡꯉꯨꯅꯦ ꯃꯁꯤꯒꯤ ꯅꯨꯄꯥꯁꯦ ꯑꯩ ꯑꯃ ꯏꯆꯥꯎ ꯆꯥꯎꯅ ꯂꯩꯔꯤꯕꯃꯛꯇꯗ ꯑꯇꯣꯞꯄ ꯅꯨꯄꯤ ꯑꯃꯒ ꯌꯨꯝ ꯑꯁꯤꯗ ꯄꯨꯁꯤꯜꯂꯛꯄ ꯁꯥꯔꯗꯅ ꯑꯩ ꯑꯁꯤꯕꯨ ꯃꯥꯅ ꯀꯔꯤ ꯑꯣꯏꯅ ꯈꯟꯕꯖꯥꯠ ꯀꯔꯤ ꯃꯔꯝꯒꯤ ꯃꯍꯥꯛꯅ ꯅꯨꯄꯤ ꯑꯃ ꯄꯨꯁꯤꯜꯂꯛꯄ ꯇꯧꯒꯦꯕ ꯉꯁꯤꯗꯤ ꯑꯩ ꯂꯥꯟꯅ ꯇꯧꯒꯦ ꯑꯩ ꯌꯥꯝꯅ ꯁꯥꯎꯅꯤꯡꯉꯦ ꯃꯁꯤ ꯆꯨꯝꯗꯣꯏꯅꯤ ꯃꯥꯅ ꯉꯟꯇꯥꯅ ꯆꯥꯛꯀ ꯊꯣꯡꯗꯣꯛꯄ ꯍꯅꯨꯕꯤ ꯑꯅꯥꯕꯤꯁꯤꯒꯤ ꯃꯐꯤ ꯃꯔꯣꯜꯒ ꯁꯨꯕ ꯐꯃꯦꯟ ꯐꯛꯀ ꯊꯥꯕ ꯂꯥꯏꯗꯨꯛꯀ ꯊꯥꯟꯕ ꯌꯨꯝꯁꯤꯗ ꯃꯥꯅ ꯐꯠ ꯂꯥꯛꯂꯒ ꯊꯕꯛ ꯐꯕꯤꯒ ꯁꯥꯔꯤꯅꯦꯕ ꯁꯤꯗꯕꯨ ꯀꯅꯥꯅ ꯁꯥꯎꯅꯤꯡꯉꯣꯏꯗꯣꯏꯅꯣ ꯏꯃꯨꯡꯗ ꯃꯍꯥꯛ ꯁꯣꯏꯗꯅ ꯂꯩꯔꯝꯒꯅꯤ ꯑꯩ ꯇꯧꯒꯦꯕ ꯃꯁꯝꯗꯣ ꯐꯣꯏꯔꯒ ꯇꯥꯟꯈꯤꯒꯦ ꯃꯍꯥꯛ ꯁꯥꯎꯕꯅ ꯂꯣꯏ ꯃꯥꯒꯤ ꯋꯥꯈꯜꯗ ꯃꯄꯨꯔꯣꯏꯕꯅ ꯑꯇꯣꯝꯕꯤ ꯅꯨꯄꯤ ꯑꯃ ꯃꯌꯨꯝꯗ ꯄꯨꯁꯤꯜꯂꯛꯂꯦ ꯍꯥꯏꯅ ꯆꯞ ꯌꯨꯡꯅ ꯈꯟꯈ꯭ꯔꯦ ꯂꯤꯛꯂꯥꯏ ꯃꯁꯥꯗ ꯏꯜꯂꯤꯕ ꯐꯤꯗꯨ ꯁꯠ ꯂꯧꯊꯣꯛꯇꯨꯅ ꯃꯈ꯭ꯋꯥꯡꯗ ꯍꯦꯛꯇ ꯁꯠꯀꯤ ꯁꯦꯠꯂꯤ ꯍꯦ ꯀꯔꯤꯒꯤ ꯅꯨꯄꯤ ꯑꯇꯣꯝꯕꯤ ꯂꯩꯇ ꯂꯩꯔꯝꯃꯨ ꯅꯪ ꯈꯪ ꯂꯤꯛꯂꯥꯏ ꯀꯅꯥꯅꯣ ꯍꯥꯏꯕ ꯈꯪꯍꯟꯒꯦꯀꯣ ꯍꯥꯏꯗꯨꯅ ꯌꯥꯝ ꯁꯥꯎꯅ ꯏꯃꯨꯡꯗ ꯄ꯭ꯔꯞ ꯆꯪꯉꯤ ꯑꯗꯨꯒ ꯍꯦꯛꯇ ꯍꯥꯏ ꯀꯅꯥ ꯂꯩ ꯏꯃꯨꯡꯁꯤꯗ ꯀꯅꯥ ꯂꯩꯒꯦ ꯌꯥꯝꯅ ꯊꯨꯅ ꯊꯣꯛꯂꯛꯑꯣ ꯊꯕꯛ ꯐꯕꯤꯒ ꯁꯥꯔꯗꯅ ꯅꯁꯝꯗꯨ ꯈꯣꯏꯒꯦ ꯊꯣꯛꯂꯛꯑꯣ ꯍꯩꯇꯥꯗ꯭ꯔ ꯅꯅꯥꯗꯣ ꯊꯣꯛꯂꯛꯅꯤ ꯁꯤꯗ ꯂꯣꯠꯇꯅ ꯅꯊꯣꯏꯗꯣ ꯍꯤꯡꯒꯗꯕ ꯅꯠꯇꯦ ꯃꯤꯒꯤ ꯃꯀꯥꯗ ꯌꯦꯠꯂꯨꯔꯅꯤ ꯃꯤꯒꯤ ꯅꯨꯄꯤ ꯂꯩꯔꯕ ꯅꯨꯄꯥꯁꯤꯗ ꯅꯝꯂꯩ ꯂꯩꯁꯤꯟꯗꯨꯅ ꯑꯇꯣꯝꯕꯤ ꯑꯣꯏꯔꯨꯔꯅꯤ ꯍꯥꯏꯅ ꯈꯟꯕ ꯋꯥꯈꯜ ꯑꯁꯤꯕꯨ ꯀꯔꯤꯅꯣ ꯍꯥꯏꯕꯅꯤꯗ ꯏꯀꯥꯏꯗꯕꯤ ꯏꯀꯥꯏ ꯈꯪꯗꯕꯤ ꯅꯪꯅꯦ ꯑꯩꯅ ꯀꯧꯔꯤꯁꯦ ꯌꯥꯝꯅ ꯊꯨꯅ ꯊꯣꯛꯂꯛꯑꯣ ꯂꯤꯛꯂꯥꯏꯒꯤ ꯏꯀꯥꯗ ꯌꯦꯠꯀꯦ ꯀꯥꯏꯅꯁꯨ ꯈꯟꯕ ꯁꯥꯏ ꯅꯁꯝ ꯈ꯭ꯔꯥꯎꯔꯤꯕꯗꯣ ꯁꯤꯠꯅ ꯐꯣꯏꯗꯠꯀꯦ ꯁꯠ ꯊꯣꯛꯂꯛꯑꯣ ꯃꯥꯇꯅ ꯑꯁꯨꯝꯅ ꯂꯥꯎꯖꯕꯅꯤ ꯑꯗꯨꯕꯨ ꯀꯅꯥꯝꯇꯅ ꯀꯔꯤꯁꯨ ꯍꯦꯛ ꯈꯨꯝꯂꯛꯇꯦ ꯂꯤꯛꯂꯥꯏ ꯍꯦꯟꯅ ꯁꯥꯎꯏ ꯋꯥ ꯉꯥꯡꯗꯨꯅ ꯂꯩꯔꯤꯕ ꯏꯃꯨꯡꯒꯤ ꯀꯥ ꯈꯨꯗꯤꯡꯗ ꯆꯪꯗꯨꯅ ꯀꯅꯥ ꯂꯩꯒꯦ ꯍꯥꯏꯅ ꯀꯣꯌꯦꯡ ꯌꯦꯡꯏ ꯑꯩꯅ ꯀꯧꯔꯤꯕꯁꯦ ꯇꯥꯅ ꯈꯨꯝꯗꯕꯤꯒ ꯇꯧꯏ ꯇꯧꯉꯝꯕꯤ ꯅꯪꯉꯣꯟꯗꯅꯦ ꯑꯩꯅ ꯍꯥꯏꯔꯤꯕꯁꯦ ꯌꯥꯝ ꯊꯨꯅ ꯊꯣꯛꯂꯛꯑꯣ ꯂꯣꯠꯇꯨꯅ ꯂꯩꯕꯅ ꯀꯥꯟꯅꯔꯣꯏꯌꯦ ꯀꯩꯅꯣ ꯑꯩꯅ ꯑꯁꯨꯛ ꯀꯟꯅ ꯉꯁꯥꯏꯗꯒꯤ ꯀꯧꯔꯤꯕꯁꯤꯕꯨ ꯀꯔꯤꯁꯨ ꯍꯦꯛ ꯈꯨꯝꯂꯛꯇꯦ ꯍꯥꯏꯕ ꯂꯣꯠꯂꯨ ꯅꯪ ꯂꯣꯠꯂꯣꯕ ꯀꯌꯥꯝ ꯀꯨꯏꯅ ꯅꯪ
imong asida lotpa ngambagi haibado yengeba phangnaba thini lotluko nang haiduna pakthadana kangka makhada amuk yeng kasinda amuk mangak linsinduna yengba yaba ko yeng hek yengi adubu laiba ude kanamtagi samin magi masada phanglakte mataududa amuk haisai kainone kanamta laibisu ude aina thiribasibu leitraba zatlane aigi kuthi siga hairabadi soidana phangphamdi thokpani kanagi kang makha upu maning koi phak koi thi bani laite basi natraga aina khalibu wakhalase lalaba zatla makhoi tatona nupi atombi bu pusilakpa langani makhoi tatona asum khak tawgadaba nate manaibu yam pamjabani yam nuksijabani aina taba nupi mata mana hanna khak yengloi atudi atu oiradi imong asida tabak phariba nupi sida kana tanza simaktada magi matungda saminaba phanglai liklai mamai hut leiduna yengi kanagumba ama manemgi ka adumda changkibagi phibam mahakna wawri uhowi matawaduda haisai leire dana aina thirakpa midu leire ba aina nga sai dagi thiraise hanubi sigi ka da yawjiko oh madi nga sai dagi hanubi sigi ka da lotli moire kaya tang yengu lot phangga yam khangi haiba hanubi manam napti sigi ka da bu lotni na lotli leire mo nang khangga aina khangba mi oigera nupi atobi oigera tawgeba masamdo khutang yetuna ne hekta haite is asida kaisu lotladana asumna khalladuna mahak manemgi ka lairibadu tamna praprap chati changsili mamit manadu koyot otuna ka aduda kana lairi haina koina leina yenglai pangsaw sawba ka nate kasinda lubak amaga ubu macha amaga lai nakalda piyan khok amasu lai madu tani leiba magi mamitna adumna yenglakpada ka aduda kanasu leiba utri adubo magi masada ka aduda kanagumba ama changkibagi samin haiphet phangkibana leire haiba khangna hai ka asida lumliba lotliba nang yam thuna tholo aina phajana haingai sida lemna thoklak hobana nang ye phaba oini aina haibase nangondani nangi lot phamaina khangle aina nangbu singthok tringaidane nasana khangna thokjaro ai haujik ahumlak masing thirakladabani yam thuna ne thokjaro hairaga koyengi karisu masada samin amate hek phangde phamungdana lei mahaladu adumak tumli manemdi tumli haiba mahak khangi amuk haisai thoklakte haina so phajana hairaba si phawu thoklakte lotlu nang lotloba aina he nang bu phangba mikupta nang loirabani migi munga sida kaino haibani nang na tawise aso yam nang ngamba nupi nang mo namai digi kaidro ai ma yum sida isaw na leiningai da nang gubi amana atobi oina lakpa natik na samdu phoiraga tankhigi yam thuna tholo kanam tek thoklakte adudagi mahakna makhongdu kharaga thangjinduna sangsillaga kasin koyada koyengi kanasu leiba ude asum yengi aduk munna mana yenglabaduda kanasu leiba uraktrabada laitene sida su laiteba taseng leitraba zala laibadi malise ai sum haksang kaisi kaino masum toksileda asengbani masa kaida swai laurai karino ma taurai mathanta kirakpa ma phaurai tanjaduda lei maldu thok hek yawalai mana yawalakpada phamungi makhol thokpaduda liklai khangpre hek khangi miyul kaido a hek yawi khangini he kari hanu bidu siwa hausi phauba hek tumi mina hawdok basu supta atade matam si ayawkre somdana aina mihul ka si kaino ma tauri masi hawdokeda hoi ima ungsi ayawre kaino kayang kuina tungki ga haibano hemali haibasini nati ima gi ka sida kanaga sanglakige ima mu hawbraba amta hairo hoi ima sirabo kaino so kanawdo libasi kari su hekta de haiba nangi tumudu ko na tumu aina haisi hana taw sida kana sanglake kumlakte tumina oina leiki hai masiano bise khaido sum soning lak torida hoi ima somda naina koksaw bi kari aduga nang sida nongai tumli baneba ho ta bi jabo haujik ne lang tun chingkhat kani ko haujik phawa kana gi mina tumnari ge haibani da yamna thuna hawgado haiba mina haisi ka shutha wasadi machi ga leng da gai tumbi haibani da hanubi sirabo nangbo tasing ga sibor di phagada ba hawgano haibani sida kana janglake
ꯑꯁꯤꯒꯤ ꯍꯅꯨꯕꯤꯁꯦ ꯑꯩ ꯁꯨꯝ ꯁꯥꯎꯅꯤꯡꯂꯛꯀꯗꯧꯔꯤꯗ ꯃꯥꯅ ꯃꯅꯥꯁꯤ ꯄꯪꯂꯕ꯭ꯔꯥ ꯍꯥꯏꯕꯅꯤꯗ ꯑꯁꯨꯛ ꯌꯥꯝꯅ ꯀꯧꯕꯁꯤ ꯇꯥꯗꯦ ꯍꯥꯏꯕ ꯃꯁꯤ ꯈꯪꯉꯤ ꯑꯩ ꯇꯧꯒꯦꯕ ꯍꯦꯛꯇ ꯂꯥꯛꯇꯅ ꯆꯤꯡꯈꯠꯀꯦ ꯑꯁꯤ ꯍꯥꯏꯗꯨꯅ ꯌꯥꯝꯅ ꯁꯥꯎꯅ ꯊꯥꯗꯗꯨꯅ ꯂꯩꯔꯤꯕ ꯀꯥꯡꯈꯜꯗꯨ ꯃꯈꯨꯠꯇꯨꯅ ꯐꯠ ꯍꯥꯏꯗꯣꯛꯇꯨꯅ ꯃꯅꯦꯝꯕꯨ ꯍꯦꯛꯇ ꯁꯤꯡꯂꯒꯦ ꯍꯥꯏꯕꯒꯤ ꯃꯑꯣꯡꯗ ꯃꯈꯨꯠꯇꯨ ꯐꯠ ꯊꯤꯡꯖꯤꯜꯂꯤ ꯌꯦꯡꯂꯨꯕꯗ ꯃꯅꯦꯝ ꯑꯗꯨꯅ ꯃꯃꯤꯠ ꯑꯅꯤꯗꯨ ꯑꯔꯩꯕ ꯃꯈꯩ ꯂꯥꯎꯊꯣꯛꯂꯒ ꯃꯉꯣꯟꯗ ꯁꯥꯗꯧꯒ ꯌꯦꯡꯗꯨꯅ ꯂꯩꯔꯝꯕꯗꯨ ꯍꯦꯛ ꯎꯏ ꯁ꯭ꯋꯥꯏ ꯂꯥꯎꯏ ꯂꯤꯛꯂꯥꯏ ꯐꯝꯗꯨꯅ ꯆꯣꯡꯊꯣꯛꯏ ꯃꯅꯦꯝꯒꯤ ꯍꯧꯖꯤꯛ ꯂꯩꯔꯝꯂꯤꯕ ꯃꯇꯧ ꯑꯗꯨ ꯃꯍꯥꯛ ꯇꯁꯦꯡꯅ ꯀꯤꯖꯕ ꯐꯥꯎꯏ ꯍꯥꯏꯖꯩ ꯀꯩꯅꯣ ꯏꯃꯥꯒꯤ ꯃꯇꯧ ꯑꯗꯨꯕꯨ ꯀꯔꯤꯅꯣ ꯑꯩꯕꯨ ꯀꯤꯍꯟꯒꯦ ꯍꯥꯏꯅ ꯊꯑꯣꯏꯅ ꯇꯧꯔꯤꯕ꯭ꯔꯥ ꯑꯗꯨꯝꯅ ꯈꯥꯏꯗꯤ ꯌꯥꯝꯅ ꯇꯧ ꯂꯥꯛꯀꯅꯣ ꯅꯪꯅ ꯑꯗꯨꯃꯥꯏꯅ ꯇꯧꯔꯒ ꯑꯩꯅ ꯍꯦꯛꯇ ꯀꯤꯅꯦꯅ ꯈꯟꯕ꯭ꯔꯥ ꯅꯁꯝꯗꯨ ꯄꯥꯏꯔꯒ ꯆꯤꯡꯅꯤ ꯑꯩꯅ ꯉꯁꯥꯏꯗꯒꯤ ꯀꯧꯔꯤꯕꯁꯤꯗꯅ ꯍꯣꯏ ꯃꯌꯦꯛꯇ ꯍꯥꯏꯗꯦ ꯑꯗꯨꯒ ꯃꯃꯤꯠ ꯑꯁꯤꯗ ꯆꯥꯛꯄꯣꯛ ꯂꯥꯎꯊꯣꯛꯂꯒ ꯂꯩꯔꯝꯕ ꯑꯩꯅ ꯑꯩꯁꯤ ꯅꯪꯉꯣꯟꯗꯅꯤ ꯅꯆꯤꯟꯗꯨ ꯄꯥꯟꯗ꯭ꯔꯣ ꯍꯣꯏ ꯃꯥꯏ ꯈꯨꯝꯕ ꯍꯩꯇ꯭ꯔꯣ ꯑꯗꯨꯃꯛ ꯈꯨꯝꯂꯛꯇꯦ ꯂꯤꯛꯂꯥꯏ ꯑꯃꯨꯛꯀ ꯃꯈꯨꯠꯇꯨ ꯅꯤꯛꯂꯞꯅ ꯀꯥꯡꯈꯜ ꯑꯗꯨꯕꯨ ꯍꯥꯏꯗꯣꯛꯏ ꯌꯦꯡꯂꯨꯕꯗ ꯑꯃꯨꯛꯁꯨ ꯃꯅꯦꯝꯒꯤ ꯃꯇꯧꯗꯨ ꯆꯞ ꯃꯥꯟꯅꯅ ꯂꯩꯔꯝꯃꯤ ꯂꯤꯛꯂꯥꯏ ꯍꯟꯗꯛꯃꯨꯛꯇꯤ ꯍꯦꯟꯅ ꯀꯤꯔꯦ ꯀꯤꯕꯅ ꯃꯁꯥ ꯄꯨꯝꯕ ꯅꯤꯛꯂꯤ ꯃꯍꯥꯛꯅ ꯌꯨꯝ ꯑꯁꯤꯗ ꯍꯦꯛ ꯂꯩꯔꯛꯈꯤꯕ ꯅꯨꯃꯤꯠ ꯑꯗꯨꯗꯒꯤ ꯑꯁꯤꯒꯨꯝꯕ ꯑꯀꯤꯕꯒꯤ ꯃꯇꯧ ꯑꯁꯤꯃꯈꯛ ꯊꯦꯡꯅꯈꯤꯗ꯭ꯔꯤ ꯉꯁꯥꯏꯗꯒꯤ ꯃꯈꯧ ꯄꯣꯡꯅ ꯋꯥ ꯉꯥꯡꯂꯝꯃꯤ ꯃꯍꯥꯛꯇꯨ ꯃꯅꯦꯝꯒꯤ ꯃꯇꯧ ꯑꯗꯨ ꯎꯕꯗ ꯍꯦꯟꯅ ꯀꯤꯔꯗꯨꯅ ꯃꯃꯥꯏ ꯁꯠ ꯂꯩꯗꯨꯅ ꯃꯄꯥꯜ ꯇꯝꯅ ꯆꯦꯟꯊꯣꯛꯏ ꯂꯤꯛꯂꯥꯏ ꯃꯄꯥꯜ ꯍꯦꯛ ꯌꯧꯕꯒ ꯁꯣꯔ ꯑꯁꯥꯡꯕ ꯑꯃ ꯍꯣꯟꯗꯣꯛꯏ ꯑꯗꯨꯒ ꯍꯥꯏꯖꯩ ꯁꯤꯕꯨ ꯁꯤꯔꯝꯅꯤꯗ ꯉꯁꯤꯒꯤ ꯅꯨꯃꯤꯠ ꯑꯁꯤꯗ ꯑꯩꯈꯣꯏ ꯏꯃꯨꯡ ꯑꯁꯤ ꯇꯧꯔꯤꯕ ꯑꯣꯏꯔꯤ ꯃꯇꯧꯁꯤꯡ ꯑꯁꯤꯕꯨ ꯀꯔꯤꯅꯣ ꯑꯩ ꯌꯥꯝꯅ ꯀꯤꯔꯦ ꯑꯩ ꯇꯁꯦꯡꯅ ꯀꯤꯔꯦ ꯑꯁꯤꯕꯨ ꯀꯔꯤꯅꯣ ꯃꯤ ꯑꯃ ꯂꯩꯕꯁꯨ ꯃꯥꯜꯂꯤ ꯏꯃꯥꯒꯤ ꯃꯇꯧꯃꯛꯅꯤ ꯑꯁꯨꯝꯅ ꯅꯣꯡꯃꯇ ꯇꯧꯗꯕꯅꯤ ꯏꯃꯥꯒꯤꯁꯤꯕꯨ ꯑꯩꯅ ꯃꯉꯣꯟꯗ ꯇꯥꯊꯤꯅ ꯇꯧꯕꯒꯤ ꯊꯑꯣꯏꯅ ꯑꯩꯕꯨ ꯀꯤꯍꯟꯒꯦ ꯍꯥꯏꯅ ꯑꯁꯨꯝꯅ ꯇꯧꯔꯤꯕ ꯖꯥꯠꯂꯥ ꯐꯠꯇꯕ ꯍꯅꯨꯕꯤꯅꯤ ꯑꯣꯏꯔꯝꯕꯁꯨ ꯌꯥꯏꯅ ꯃꯔꯦꯡꯁꯨꯝ ꯑꯗꯨꯗ ꯀꯅꯥꯒꯨꯝꯕ ꯑꯃꯅ ꯈꯪꯄꯥꯏ ꯍꯦꯛ ꯄꯥꯏꯔꯛꯏ ꯃꯗꯨꯗ ꯂꯤꯛꯂꯥꯏ ꯈꯪꯄ꯭ꯔꯦꯛ ꯈꯪꯗꯨꯅ ꯐꯟ ꯍꯦꯛ ꯆꯣꯡꯈꯠꯂꯤ ꯍꯣꯏꯃꯥ ꯑꯩ ꯁꯤꯔꯦ ꯃꯃꯥꯏ ꯂꯩꯊꯣꯛꯇꯨꯅ ꯌꯦꯡꯉꯤ ꯑꯇꯩ ꯀꯅꯥ ꯅꯠꯇꯦ ꯃꯄꯨꯔꯣꯏꯕ ꯁꯅꯥꯇꯣꯝꯕꯅꯤ ꯁꯅꯥꯇꯣꯝꯕ ꯃꯥꯒꯤ ꯅꯨꯄꯤꯒꯤ ꯃꯇꯧ ꯑꯗꯨꯗ ꯍꯪꯉꯤ ꯀꯩꯗꯧꯔꯒꯦ ꯅꯪꯕꯨ ꯅꯍꯥꯟꯈꯩꯒ ꯏꯃꯥꯟ ꯃꯥꯟꯅꯗꯦ ꯂꯥꯏꯕꯛ ꯀꯥꯏꯗꯣ ꯋꯥ ꯉꯥꯛꯇ ꯅꯪꯕꯨ ꯀꯩꯗꯧꯔꯒꯦ ꯃꯈꯣꯏ ꯇꯥꯇꯣ ꯑꯩ ꯌꯥꯝꯅ ꯀꯤꯔꯦ ꯑꯩ ꯇꯁꯦꯡꯅ ꯀꯤꯔꯦ ꯀꯩꯅꯣꯅꯦ ꯀꯤꯔꯦꯕꯨ ꯀꯩꯅꯣ ꯈꯪꯗꯦ ꯑꯩ ꯌꯥꯝꯅ ꯀꯤꯔꯦ ꯃꯔꯦꯡꯁꯨꯝꯗꯨꯗ ꯃꯈꯨꯠꯇꯨꯅ ꯄꯥꯏꯗꯨꯅ ꯁꯦ ꯁꯣꯔꯗ ꯑꯃꯨꯛꯇ ꯏꯪꯅ ꯍꯣꯟꯊꯧ ꯀꯩꯗꯧꯔꯒꯦ ꯍꯥꯏꯕ ꯁꯦ ꯑꯩꯉꯣꯟꯗ ꯍꯥꯏꯌꯨ ꯑꯗꯨꯕꯨꯔꯣ ꯍꯥꯏꯔꯒ ꯉꯁꯥꯏꯗꯒꯤ ꯃꯍꯥꯛꯅ ꯊꯦꯡꯅꯔꯛꯄꯁꯤꯡꯗꯨ ꯑꯃꯠꯇ ꯆꯤꯊꯗꯅ ꯃꯥꯒꯤ ꯅꯨꯄꯥꯗ ꯇꯝꯃꯤ ꯁꯅꯥꯇꯣꯝꯕꯅ ꯃꯗꯨꯕꯨ ꯇꯥꯔꯗꯨꯅ ꯈꯨꯝꯂꯛꯏ ꯑꯩꯕꯨ ꯑꯅꯤ ꯂꯣꯟꯕ ꯀꯥꯏꯅ ꯅꯨꯄꯤ ꯑꯅꯤ ꯂꯣꯟꯕꯩ ꯑꯗꯨꯒꯨꯝꯕ ꯅꯥꯇꯩ ꯆꯥꯗ ꯋꯥꯗꯣ ꯃꯇꯨꯡꯗ ꯈꯛ ꯉꯥꯡꯒꯅꯨ ꯑꯩ ꯇꯥꯅꯤꯡꯗꯦꯀꯣ ꯆꯤꯡꯅꯔꯤꯕꯅꯤ ꯀꯩꯅꯣ ꯉꯁꯤꯒꯤ ꯅꯨꯃꯤꯠ ꯑꯁꯤꯗ ꯌꯨꯝꯁꯤꯗ ꯇꯧꯔꯝꯂꯤꯕ ꯊꯕꯛ ꯃꯌꯥꯝꯁꯦ ꯀꯅꯥꯅ ꯑꯣꯏꯗꯧꯔꯤꯒꯦ ꯅꯪ ꯍꯦꯛꯇ ꯋꯥꯈꯜ ꯐꯖꯜꯂꯤꯅꯦꯕ ꯅꯨꯄꯤ ꯑꯇꯣꯝꯕꯤ ꯀꯥꯏ ꯏꯃꯨꯡꯗ ꯆꯪꯂꯒ ꯀꯣꯏꯊꯤ ꯊꯤꯕꯅꯤ ꯐꯪꯗꯦ ꯂꯩꯇ ꯃꯥꯜꯂꯦ ꯑꯗꯣ ꯏꯃꯥꯒꯤ ꯀꯥꯗ ꯀꯅꯥꯒꯨꯝꯕ ꯑꯃꯗꯤ ꯆꯪꯈꯤꯕꯒꯤ ꯁꯥꯃꯤꯟ ꯑꯩꯅ ꯐꯪꯈꯤ ꯆꯪꯗꯨꯅ ꯀꯣꯌꯦꯡ ꯌꯦꯡꯂꯨꯕꯅꯤ ꯑꯗꯨꯗꯁꯨ ꯂꯩꯔꯝꯗꯦ ꯅꯪꯒꯤ ꯆꯥꯅꯃꯛꯀꯤ ꯉꯥꯎꯔꯤꯗꯅ ꯅꯕꯨꯛꯆꯦꯜꯗꯣ ꯄꯤꯛꯃꯟꯗꯅ ꯇꯧꯔꯤꯅꯦꯗꯣ ꯈꯤꯇꯥꯅꯤꯡꯗꯦꯗ ꯊꯧꯗꯣꯛ ꯑꯁꯤꯒ ꯑꯩꯒꯤ ꯄꯨꯛꯆꯦꯜꯒ ꯀꯔꯤ ꯃꯔꯤ ꯂꯩꯅꯒꯦ ꯍꯣꯏ ꯌꯥꯔꯦ ꯌꯥꯔꯦꯁꯦ ꯌꯥꯕ ꯅꯠꯇꯦ ꯅꯣꯏꯅ ꯃꯥꯒꯤ ꯃꯇꯧꯗꯣ ꯑꯩ ꯇꯁꯦꯡꯅ ꯀꯤꯖꯩ ꯃꯃꯤꯠ ꯑꯅꯤꯗꯣ ꯆꯥꯄꯣꯛꯃꯨꯛ ꯂꯥꯎꯊꯣꯛꯇꯨꯅ ꯑꯩꯉꯣꯟꯗ ꯌꯦꯡꯗꯨꯅ ꯂꯩꯔꯝꯃꯦ ꯍꯥꯏꯕ ꯑꯗꯨꯗꯨꯕꯨ ꯀꯅꯥꯒꯤ ꯃꯤꯅ ꯀꯤꯔꯣꯏꯗꯧꯔꯤꯅꯣ ꯅꯪꯒꯤ ꯋꯥꯈꯜꯗ ꯑꯣꯏꯔꯤꯅꯤ ꯆꯨꯝꯅ ꯁꯨꯝ ꯌꯦꯡꯂꯤꯕ ꯑꯣꯏꯔꯝꯒꯅꯦꯕ ꯆꯨꯝꯅ ꯌꯦꯡꯕ ꯅꯠꯇꯦ ꯃꯤꯒꯤ ꯃꯤꯠꯌꯦꯡ ꯈꯪꯈ꯭ꯔꯕ ꯑꯩꯅꯤ ꯃꯥꯒꯤꯗꯣ ꯑꯩ ꯌꯥꯝꯅ ꯆꯤꯡꯅꯩ ꯈꯔꯒ ꯀꯤꯔꯞ ꯂꯩꯔꯤꯉꯩꯗꯨꯗ ꯃꯥꯒꯤ ꯃꯇꯧ ꯑꯗꯨꯗ ꯑꯁ ꯑꯩꯗꯤ ꯃꯤꯍꯨꯜꯒ ꯍꯦꯛ ꯌꯧꯔꯦ ꯑꯩ ꯁꯤꯔꯦ ꯁꯤꯅꯤ ꯈꯜꯂꯨꯔꯤꯕ ꯃꯈꯣꯏ ꯇꯥꯇꯣꯟ ꯏꯃꯨꯡꯗ ꯑꯝꯇ ꯆꯪꯃꯤꯟꯅꯁꯤ ꯑꯗꯨꯒ ꯏꯃꯥꯒꯤ ꯃꯇꯧꯗꯣ ꯑꯃꯨꯛꯇ ꯌꯦꯡꯁꯤꯕ ꯍꯧꯖꯤꯛ ꯐꯥꯎꯕꯁꯨ ꯇꯨꯝꯕ ꯍꯧꯒꯠꯄ ꯅꯠꯇ꯭ꯔꯤ ꯃꯑꯣꯡ ꯑꯃ ꯇꯧꯔꯦꯕ ꯂꯥꯛꯑꯣ ꯂꯥꯛꯑꯣ ꯅꯪꯅ ꯆꯤꯡꯅꯔꯤꯕꯗꯣ ꯀꯣꯛꯅꯕ ꯌꯦꯡꯉꯨꯔꯁꯤ ꯅꯪ ꯃꯥꯡ ꯊꯥꯎ ꯍꯣꯏꯅ ꯂꯥꯛꯑꯣꯅꯦ ꯍꯥꯏꯗꯨꯅ ꯁꯅꯥꯇꯣꯝꯕꯅ ꯃꯥꯡ ꯊꯥꯗꯨꯅ ꯏꯃꯨꯡꯗ ꯆꯪꯁꯤꯜꯂꯤ ꯃꯃꯥꯒꯤ ꯀꯥꯗ ꯆꯪꯉꯤ ꯌꯦꯡꯂꯨꯏ ꯃꯄꯥ ꯆꯥꯅ ꯂꯩꯃꯍꯜꯁꯨ ꯇꯨꯝꯕ ꯍꯧꯒꯠꯂꯛꯏ ꯁꯅꯥꯇꯣꯝꯕꯅ ꯏꯃꯥꯕꯨ ꯍꯧꯖꯤꯛꯇ ꯇꯨꯝꯕ ꯍꯧꯒꯠꯂꯤꯔꯣ ꯇꯞꯅ ꯈꯨꯝꯂꯛꯏ ꯍꯣꯏ ꯍꯧꯒꯠꯂꯤꯕꯅꯤ ꯍꯧꯖꯤꯛꯄꯨ ꯀꯌꯥꯝ ꯊꯦꯡꯈ꯭ꯔꯕꯒꯦ ꯂꯤꯛꯂꯥꯏꯅ ꯏꯃꯥꯒꯤ ꯀꯥꯁꯤꯗ ꯀꯅꯥ ꯂꯩꯒꯦ ꯀꯅꯥꯕꯨ ꯂꯩꯗꯧꯔꯤꯒꯦ ꯀꯅꯥꯝꯇꯅ ꯆꯪꯕꯤꯗ꯭ꯔꯕ ꯑꯩꯒꯤ ꯀꯥꯅꯤ ꯀꯅꯥꯅꯣꯝꯃ ꯂꯩꯕ ꯃꯥꯜꯂꯤꯗ ꯏꯃꯥ ꯀꯅꯥꯅꯣꯝꯃ ꯂꯩꯕ ꯃꯥꯜꯂꯤ ꯃꯥꯜꯂꯤ 이마디 ꯈꯪꯗꯦꯅꯦ ꯀꯅꯥ ꯂꯩꯔꯤꯕ ꯈꯪꯁꯤꯟꯅꯔꯔꯣꯏ ꯑꯗꯨꯒ 이마ꯅ ꯉꯥꯏꯍꯥꯛꯀꯤ ꯃꯃꯥꯡꯗ ꯑꯩꯉꯣꯟꯗ ꯌꯦꯡꯈꯤꯕ ꯃꯤꯠꯌꯦꯡ ꯑꯗꯨꯕꯨ ꯀꯩꯅꯣ ꯀꯔꯤ ꯃꯤꯠꯌꯦꯡ 이마ꯅ ꯑꯩꯉꯣꯟꯗ ꯌꯦꯡꯈꯤꯕ ꯃꯤꯠꯌꯦꯡꯗꯣ ꯑꯗꯨꯃꯥꯏꯅ ꯀꯅꯥꯅ ꯌꯦꯡꯕ ꯍꯧꯅꯕꯒꯦ ꯃꯇꯨꯡ ꯃꯅꯥꯎ ꯑꯗꯨꯃꯥꯏꯅ ꯈꯛ ꯇꯧꯒꯅꯨ ꯅꯃꯤꯠ ꯑꯅꯤꯗꯣ ꯍꯦꯛꯇ ꯊꯨꯒꯥꯏꯒꯗꯕꯅꯤ ꯑꯩꯗꯤ
Ima yengdeko imaudaga mit kanna yengba ngamba nama nate aidi. Ho yare khange yamna phattaba mini nang. Asumna hairamlaga mamai leiduna phattokre adubu liklai magi masada ngasigi matau asida isingda singnaba amadi phawri. Numidang oisikre. Chak charaduna mahak tumnai. Ahing nongyagi matam asida liklai mang amakak manglai asiguma mang asi magi punsida amuk tahik manglaktre. Masek mangal yamna leibi nupi ama thoklaktuna mangoda kudomi thinduna asumna hairami. Hai puksiyot phattabi nasagi oisaba thibi naniyamna kugi seba tawningdabani. Haugat aiwa hairamki. Ai asi lairemi. Ngasi nakhoigi mungda sak thonglamlibasi fi suramliba pumnama thabak mayam ama tawramlibado nabema aini. Ngasi haiba numit asidagi nangi puksiyot phattabado semdokkadabani. Karigumba hek semdoktraba mikuk khudingi nangi natungda aini inaduna akiya khang pigani. Ai ase lairembi ni lairembi. Asumna hairamlaga lairembi nupidu mangadudagi swai mangkre liklai mikap khang thokthoi sorma pi holi. Hausiki mahaki manglan oikiba singdu mathang ningsinglai haizei mathanta. Lairembi haiba pumnamak lairembi mahakna tawramlaba. Oh lairembi sina aibu warak laklamlibanina. Aina solami anabi ima asibu tathida tawbase lairembi mahakna khanglaboire. Ayamna kisai ai siba yadi aduna ai lairembi mahakna hairambagi matung ina ngasidagi wakhal tarage ingtapi mawa haibado ai oirage. Asumna liklai lairembi aduna manglanda hairamu wafam adudagi mathanta wakhal tazaduna manim amadi mapuroibagi seba ningthina tawduna leikirami.